ꯃꯤꯑꯣꯏꯕ ꯑꯩꯈꯣꯏꯅ ꯈꯨꯗꯣꯡꯊꯤꯕ ꯑꯃ ꯅꯪꯒꯗꯧꯔꯕꯗꯤ ꯏꯁꯥꯒꯤ ꯕꯨꯙꯤ ꯂꯧꯁꯤꯡ ꯃꯥꯡꯉꯤ ꯍꯥꯏꯗꯨꯅꯤ꯫ ꯉꯁꯤꯗꯤ ꯅꯤꯡꯊꯧꯒꯤꯁꯨ ꯃꯩꯇꯥꯟ ꯋꯥꯠꯄ ꯅꯨꯃꯤꯠ ꯑꯗꯣ ꯃꯩꯔꯥꯕꯒꯤ ꯃꯐꯝꯗ ꯊꯣꯛꯂꯦ꯫ ꯍꯦꯂꯤꯀꯣꯞꯇꯔ ꯇꯥꯈꯤꯕ ꯃꯐꯝꯗꯣ ꯍꯣꯝꯒ ꯈꯔ ꯅꯛꯅꯕꯅ ꯃꯌꯥꯝꯅ ꯃꯥꯒꯤ ꯅꯥꯛꯇ ꯌꯧꯁꯤꯜꯂꯛꯇ꯭ꯔꯤꯉꯩ ꯃꯥꯅ ꯌꯧꯔꯛꯄꯅ ꯍꯥꯟꯒꯗꯧꯔꯦ꯫ ꯑꯗꯨꯕꯨ ꯅꯨꯃꯤꯠ ꯈꯨꯗꯤꯡꯒꯤ ꯑꯆꯦꯡꯕ ꯇꯥꯟꯖꯥ ꯉꯥꯏꯔꯒ ꯂꯩꯔꯤꯕ ꯏꯗꯦꯟꯒꯤ ꯃꯤꯁꯤꯡꯅ ꯍꯥꯟꯈꯤꯗꯨꯅ ꯃꯩꯔꯥꯕꯒꯤ ꯂꯝꯕꯤꯗ ꯑꯄꯟꯕ ꯄꯤꯔꯔꯦ꯫ RK ꯍꯥꯎꯁꯀꯤ VIP ꯄꯨꯕ ꯒꯥꯔꯤꯗꯨꯅ ꯂꯝꯍꯥꯡꯗꯨꯗ ꯊꯧꯔꯛꯄꯗꯣ ꯅꯥꯀꯟ ꯅꯥꯀꯟꯗ ꯂꯨꯝꯗꯨꯅ ꯂꯩꯔꯝꯕ ꯃꯌꯥꯝꯗꯨꯅ ꯈꯨꯗꯛꯇ RK ꯍꯥꯎꯁꯀꯤ ꯃꯤꯅꯤ ꯍꯥꯏꯕ ꯈꯪꯂꯦ꯫ ꯄꯥꯎ ꯄꯨꯝꯅꯃꯛ ꯐꯪꯂꯕꯗ ꯃꯩꯔꯥꯕꯅꯤ ꯍꯥꯏꯕꯁꯨ ꯈꯪꯂꯗꯨꯅ ꯑꯍꯥꯟꯕ ꯑꯣꯏꯅ ꯑꯦꯝ ꯇꯝꯂꯒ ꯒꯥꯔꯤꯗꯨꯗ ꯅꯣꯡꯃꯩ ꯀꯥꯞꯁꯤꯜꯂꯛꯏ꯫ ꯒꯥꯔꯤ ꯊꯧꯔꯝꯕ ꯅꯨꯄꯥꯗꯣ ꯈꯪꯄ꯭ꯔꯦꯛ ꯈꯪꯉꯤ, ꯃꯩꯔꯥꯕꯁꯨ ꯈꯪꯉꯤ꯫ ꯑꯗꯨꯕꯨ ꯈꯨꯗꯛꯇ ꯅꯥꯠ ꯌꯦꯠ ꯂꯩꯗꯨꯅ ꯌꯦꯡꯂꯛꯏ꯫ ꯌꯦꯡꯅ ꯌꯦꯡꯅ ꯃꯈꯨꯠꯇꯒꯤ ꯈꯨꯠꯂꯥꯏꯗꯣ ꯁꯠꯇꯣꯔꯛꯏ꯫ ꯇꯥꯟꯖꯥꯗꯨꯗ ꯂꯝꯕꯤ ꯅꯥꯀꯟꯗꯒꯤ ꯃꯊꯣꯡ ꯃꯔꯝ ꯈꯪꯗꯅ ꯅꯣꯡꯃꯩ ꯀꯥꯞꯁꯤꯜꯂꯛꯏ꯫ ꯃꯇꯧꯗꯨꯗ ꯅꯨꯄꯥꯗꯨꯁꯨ ꯅꯣꯡꯃꯩ ꯂꯧꯊꯣꯛꯂꯒ ꯊꯧꯅ ꯊꯧꯅ ꯍꯟꯗꯨꯅ ꯀꯥꯞꯁꯤꯜꯂꯤ꯫ ꯃꯩꯔꯥꯕꯁꯨ ꯀꯥꯞꯄꯤ꯫ ꯂꯦꯞꯇꯅ ꯀꯥꯞꯂꯛꯄ ꯑꯣꯏꯕꯅ ꯃꯈꯣꯏꯅ ꯇꯣꯡꯂꯤꯕ ꯒꯥꯔꯤꯗꯣ ꯇꯌꯥꯔ ꯄꯣꯛꯈꯥꯏꯔꯒ ꯂꯦꯞꯈ꯭ꯔꯦ꯫ ꯃꯇꯧꯗꯨꯗ ꯃꯥꯡꯗ ꯐꯝꯂꯝꯕ ꯅꯨꯄꯥꯗꯣ ꯆꯣꯡꯁꯤꯜꯂꯛꯂꯒ ꯃꯩꯔꯥꯕꯒꯤ ꯃꯥꯡꯗ ꯐꯝꯂꯒ ꯅꯣꯡꯃꯩꯗꯨ ꯀꯥꯞꯂꯤ꯫ "ꯁꯥꯔ, ꯃꯈꯥꯗ ꯅꯣꯟꯊꯕꯤꯌꯨ꯫" "ꯃꯈꯣꯏ ꯆꯪꯁꯤꯜꯂꯛꯄ ꯉꯝꯃꯣꯏ꯫ ꯃꯔꯨ ꯃꯥꯡꯍꯟꯒꯅꯨ꯫ ꯑꯦꯝ ꯆꯨꯝꯍꯜꯂꯨ꯫" ꯅꯣꯡꯃꯩ ꯃꯔꯛꯁꯤꯗ ꯃꯩꯔꯥꯕꯒꯤ ꯀꯩꯁꯨ ꯊꯧꯁꯥꯗꯕ ꯃꯇꯧꯗꯨꯗ ꯏꯪꯉꯪꯉꯛꯏ꯫ ꯑꯗꯨꯕꯨ ꯀꯥꯞꯁꯤꯜꯂꯛꯂꯤꯕ ꯅꯣꯡꯃꯩ ꯃꯔꯨ ꯑꯗꯣ ꯑꯣꯛꯅꯕ ꯍꯣꯠꯅꯈ꯭ꯔꯦ ꯅꯨꯄꯥꯗꯣ꯫ ꯃꯩꯔꯥꯕꯁꯨ ꯂꯦꯞꯇꯅ ꯀꯥꯞꯂꯤ꯫ ꯃꯥꯏꯀꯩ ꯑꯃꯗꯁꯨ ꯃꯩꯔꯥꯕ ꯈꯨꯠꯂꯥꯏ ꯌꯥꯎꯕꯅ ꯆꯪꯁꯤꯜꯂꯛꯇꯦ꯫ ꯃꯈꯣꯏꯁꯨ ꯂꯨꯝ ꯂꯨꯝꯗꯨꯅ ꯀꯥꯞꯂꯛꯏ꯫ ꯅꯨꯄꯥꯗꯣ ꯄꯥꯈꯠꯅ, "ꯁꯥꯔ, ꯑꯩꯒꯤ ꯃꯔꯨ ꯂꯣꯏꯈ꯭ꯔꯦ꯫ ꯀꯃꯥꯏꯅ ꯇꯧꯅꯤ? ꯁꯥꯔ, ꯑꯩ ꯀꯩꯗꯧꯖꯧ ꯍꯥꯏꯕꯅꯣ?" "ꯅꯈꯨꯠ ꯊꯥꯡꯒꯠꯂꯨ, ꯑꯗꯨꯒ ꯅꯪ ꯆꯦꯟꯈ꯭ꯔꯣ꯫ ꯅꯪꯗꯤ ꯀꯩꯁꯨ ꯇꯧꯔꯣꯏ꯫" ꯅꯨꯄꯥꯗꯣ ꯍꯦꯟꯅ ꯄꯥꯈꯠꯅ, "ꯁꯥꯔꯅ ꯍꯥꯏꯕꯤꯔꯤꯗꯨꯕꯨ ꯀꯩꯅꯣ? ꯑꯩ ꯁꯤꯕꯗꯤ ꯌꯥꯝ ꯀꯤ꯫ ꯑꯗꯨꯕꯨ ꯑꯩ ꯁꯥꯔ ꯍꯨꯟꯗꯣꯛꯂꯝꯕꯒꯤ ꯉꯝꯂꯣꯏ꯫" ꯇꯥꯟꯖꯥꯗꯨꯗ ꯃꯩꯔꯥꯕ ꯅꯣꯡꯃꯩ ꯃꯔꯨ ꯂꯣꯏꯊꯣꯛꯈ꯭ꯔꯦ꯫ ꯅꯥꯀꯟꯗ ꯌꯦꯞꯂꯤꯕꯗꯣ ꯑꯃꯨꯛ ꯁꯠꯇꯣꯛꯏ, ꯑꯗꯨꯕꯨ ꯃꯔꯨ ꯂꯣꯏꯔꯝꯂꯦ꯫ ꯃꯇꯧꯗꯨꯗ ꯃꯩꯔꯥꯕꯗꯣ ꯁꯥꯎꯅ ꯂꯥꯎꯔꯛꯏ, "ꯑꯣ, ꯁꯤꯠ!" ꯅꯨꯄꯥꯗꯨꯗꯤ ꯍꯦꯟꯅ ꯀꯤꯔꯦ꯫ ꯃꯩꯔꯥꯕꯁꯨ ꯅꯨꯄꯥꯗꯨꯒꯤ ꯃꯇꯧꯗꯨ ꯎꯏ꯫ ꯒꯥꯔꯤꯗꯨ ꯕꯨꯂꯦꯠ ꯄ꯭ꯔꯨꯞꯅꯤ, ꯇꯌꯥꯔ ꯑꯃꯗꯤ ꯃꯤꯡꯁꯦꯜꯒꯤ ꯁꯔꯨꯛꯁꯤꯡꯗꯨꯗꯤ ꯌꯥꯎꯗꯦ꯫ ꯅꯨꯄꯥꯗꯨꯒꯤ ꯄꯥꯈꯠꯄ ꯃꯇꯧꯗ ꯃꯩꯔꯥꯕꯅ ꯍꯥꯏꯔꯛꯏ, "ꯄꯥꯈꯠꯀꯅꯨ, ꯑꯩ ꯁꯤꯔꯁꯨ ꯅꯪꯕꯨꯗꯤ ꯀꯜꯂꯝꯅꯤ꯫ ꯑꯗꯨꯛ ꯁꯤꯅꯤꯡꯗꯕ ꯅꯪꯕꯨ ꯁꯤꯕ ꯍꯧꯅꯗꯦ꯫" "ꯁꯥꯔ꯫" ꯂꯀꯛ ꯂꯀꯛ ꯀꯥꯞꯂꯛꯄ ꯅꯣꯡꯃꯩꯗꯨꯁꯨ ꯃꯈꯣꯏꯅ ꯂꯦꯞꯈꯤꯕꯗꯨꯗ ꯆꯞ ꯂꯦꯞꯈ꯭ꯔꯦ꯫ ꯑꯗꯨꯕꯨ ꯊꯪꯅꯕ ꯃꯤꯀꯨꯞꯇꯅ ꯀꯔꯤ ꯑꯃꯨꯛ ꯑꯣꯏꯕ? ꯂꯝꯕꯤ ꯅꯥꯀꯟꯗꯒꯤ ꯃꯃꯥꯏ ꯃꯃꯤꯠ ꯂꯣꯏꯅ ꯈꯨꯝꯖꯤꯟꯕ ꯅꯨꯄꯥ ꯑꯃ ꯃꯩꯔꯥꯕꯍꯣꯏꯒꯤ ꯒꯥꯔꯤ ꯇꯝꯅ ꯆꯦꯟꯁꯤꯜꯂꯛꯏ꯫ ꯃꯇꯧꯗꯨꯗ ꯃꯩꯔꯥꯕꯁꯨ ꯗ꯭ꯔꯥꯏꯚꯔꯗꯨꯕꯨ ꯈꯪꯀꯣꯟ ꯀꯣꯟꯁꯤꯜꯂꯤ꯫ ꯆꯦꯟꯁꯤꯜꯂꯛꯂꯤꯕ ꯅꯨꯄꯥꯗꯨꯁꯨ ꯄꯟꯊꯗ ꯒ꯭ꯂꯥꯁꯀꯤ ꯃꯤꯡꯁꯦꯜꯗꯨ ꯐꯥꯎꯅ ꯅꯣꯡꯃꯩ ꯀꯥꯞꯁꯤꯜꯂꯛꯏ꯫ ꯅꯣꯡꯃꯩꯗꯨ ꯍꯦꯛ ꯀꯥꯞꯂꯝꯂꯒ ꯅꯨꯄꯥꯗꯨ ꯂꯩꯃꯥꯏꯗ ꯍꯥꯏꯊꯈ꯭ꯔꯦ꯫ ꯇꯥꯟꯖꯥꯗꯨꯗ RK ꯍꯥꯎꯁꯇꯒꯤ ꯌꯧꯁꯤꯜꯂꯛꯄ ꯒꯥꯔꯤꯁꯤꯡ ꯑꯃꯗꯤ ꯍꯣꯝꯗꯒꯤ ꯊꯧꯗꯣꯔꯛꯄ ꯃꯌꯥꯝꯗꯨ ꯃꯐꯝꯗꯨꯗ ꯄꯨꯂꯞ ꯊꯧꯖꯤꯜꯂꯛꯏ꯫ ꯃꯥꯒꯤ ꯃꯥꯒꯤ ꯅꯣꯡꯃꯩ ꯁꯠꯇꯣꯛꯂꯒ ꯂꯝꯕꯤ ꯅꯥꯀꯟꯗ ꯂꯨꯝꯂꯒ ꯂꯩꯔꯝꯕ ꯃꯌꯥꯝꯗꯨꯗ ꯐꯣꯡꯅ ꯆꯦꯟꯁꯤꯜꯂꯛꯏ꯫ ꯑꯗꯨꯒ ꯅꯣꯡꯃꯩꯗꯨ ꯀꯥꯞꯅꯔꯛꯂꯦ꯫ ꯑꯉꯛꯄꯒꯤ ꯃꯇꯧꯅꯤ꯫ ꯃꯥꯏꯀꯩ ꯑꯅꯤꯃꯛ ꯑꯀꯤꯕ ꯐꯪꯅ ꯑꯉꯝ ꯑꯃ ꯍꯥꯠꯅꯔꯛꯂꯦ꯫ ꯑꯗꯨꯕꯨ ꯃꯩꯔꯥꯕꯒꯤ ꯃꯤꯅ ꯌꯥꯝꯈꯤꯕꯅ ꯃꯥꯏꯀꯩ ꯑꯃꯗꯨꯒꯤ ꯃꯤ ꯂꯩꯁꯤꯜꯂꯛꯇ꯭ꯔꯦ꯫ ꯂꯥꯂꯛꯁꯤꯗ ꯂꯤꯑꯣꯒ ꯔꯣꯕꯔꯠꯀꯗꯤ ꯀꯔꯤꯁꯨ ꯆꯪꯈꯤꯗ꯭ꯔꯦ꯫ ꯒꯥꯔꯤꯗꯒꯤ ꯐꯠ ꯐꯠ ꯀꯨꯝꯊꯅꯔꯛꯂꯒ ꯃꯩꯔꯥꯕꯅ ꯇꯣꯡꯂꯤꯕ ꯒꯥꯔꯤꯗꯨꯗ ꯆꯦꯟꯁꯤꯜꯂꯛꯏ꯫ ꯅꯨꯄꯥꯗꯨꯅ ꯄꯥꯈꯠꯅ ꯃꯩꯔꯥꯕꯒꯤ ꯄꯥꯝꯕꯣꯝꯗꯒꯤ ꯆꯦꯟꯊꯔꯛꯄ ꯏꯗꯣ ꯃꯦꯟꯅꯅꯕ ꯍꯣꯠꯅꯔꯝꯃꯤ꯫ ꯃꯗꯨ ꯎꯕꯗ ꯂꯋꯥꯏ ꯁꯥꯠꯈ꯭ꯔꯦ꯫ ꯂꯤꯑꯣ ꯄꯥꯈꯠꯅ ꯂꯥꯎꯔꯛꯏ, "911! ꯌꯥꯝ ꯊꯨꯅ 911ꯗꯣ ꯀꯧꯔꯛꯎ!" ꯔꯣꯕꯔꯠꯁꯨ ꯄꯥꯈꯠꯅ, "ꯉꯥꯎꯔꯕꯣ? ꯐꯤꯕꯝꯁꯤꯗ ꯀꯃꯥꯏꯅ 911 ꯀꯧꯗꯣꯏꯅꯣ? ꯁꯤ ꯀꯃꯥꯏꯅ ꯇꯧꯗꯣꯏꯅꯣ?" ꯃꯩꯔꯥꯕ ꯇꯞꯅ ꯋꯥꯅ, "ꯄꯥꯟꯕ ꯅꯠꯇꯦ, ꯈꯦꯠꯄꯅꯦ, ꯀꯩꯁꯨ ꯇꯧꯔꯣꯏ꯫" "ꯌꯥꯔꯦ, ꯋꯥ ꯌꯥꯝ ꯉꯥꯡꯒꯅꯨ꯫ ꯂꯥꯛꯑꯣ, ꯌꯥꯝ ꯊꯨꯅ ꯃꯐꯝꯁꯦ ꯊꯥꯗꯣꯛꯅꯕ ꯇꯧꯔꯁꯤ꯫" ꯃꯩꯔꯥꯕꯕꯨ ꯄꯨꯊꯣꯔꯛꯂꯒ ꯂꯤꯑꯣꯒ ꯔꯣꯕꯔꯠꯀ ꯅꯨꯄꯥ ꯈꯔꯒ ꯍꯣꯝꯗ ꯑꯃꯨꯛ ꯊꯣꯔꯛꯂꯤ꯫ ꯑꯁꯣꯛꯄꯗꯨ ꯐꯤ ꯑꯃꯅ ꯀꯟꯅ ꯌꯦꯠꯁꯤꯟꯈ꯭ꯔꯦ꯫ ꯅꯣꯡꯊꯤ ꯅꯣꯡꯃꯪꯕ ꯑꯣꯏꯕꯅ ꯑꯇꯤꯌꯥ ꯄꯨꯝꯕꯁꯨ ꯃꯝꯁꯤꯟꯈꯤꯕ ꯈꯪꯍꯧꯗꯦ꯫ ꯁꯣꯝꯗ ꯅꯣꯡꯃꯩ ꯀꯥꯞꯄꯁꯨ ꯂꯦꯞꯈ꯭ꯔꯦ꯫ ꯃꯈꯣꯏꯒꯤ ꯃꯤꯁꯤꯡꯗꯣ ꯍꯥꯎꯁꯇ ꯍꯟꯈꯤꯕ ꯌꯥꯎ, ꯃꯈꯣꯏꯒꯤ ꯑꯔꯣꯟꯕ ꯕꯤꯜꯗꯤꯡꯗ ꯍꯟꯈꯤꯕ ꯌꯥꯎ, ꯃꯍꯩ ꯃꯍꯩ ꯆꯠꯅꯈ꯭ꯔꯦ꯫ ꯈꯨꯗꯛꯇ ꯊꯧꯗꯣꯛ ꯊꯣꯛꯐꯝꯗꯨꯗ ꯄꯨꯂꯤꯁ ꯒꯥꯔꯤ ꯃꯊꯪ ꯃꯊꯪ ꯊꯧꯁꯤꯜꯂꯛꯏ꯫ ꯁꯤꯔꯤꯕꯗꯨ ꯏꯗꯦꯟꯒꯤ ꯃꯤ ꯉꯥꯛꯇꯅꯤ꯫ ꯊꯧꯗꯣꯛꯁꯤ ꯃꯩꯔꯥꯕꯒꯤ ꯍꯣꯝ ꯃꯅꯥꯛꯇ ꯊꯣꯛꯄ ꯑꯣꯏꯕꯅ ꯃꯈꯣꯏ ꯍꯥꯎꯁꯇ ꯍꯟꯕꯁꯨ ꯄꯨꯂꯤꯁ ꯂꯩꯕꯒꯤ ꯌꯥꯗ꯭ꯔꯦ꯫ ꯈꯣꯡꯅ ꯆꯠꯄꯁꯨ ꯄꯨꯂꯤꯁꯀꯤ ꯋꯥꯍꯪ ꯈꯔꯗꯤ ꯂꯥꯛꯀꯗꯧꯔꯤ꯫ ꯃꯔꯝ ꯑꯁꯤꯅ ꯂꯤꯑꯣꯅ ꯁꯤꯜꯂꯒ ꯈꯨꯟꯗꯨꯒꯤ ꯌꯨꯝ ꯑꯃꯒꯤ ꯊꯣꯡꯒꯥꯜꯗ ꯒꯥꯔꯤ ꯈꯥꯝꯃꯤ꯫ ꯑꯗꯨꯒ ꯃꯥꯅ ꯍꯥꯟꯅ ꯄ꯭ꯔꯞ ꯄ꯭ꯔꯞ ꯀꯨꯝꯊꯔꯒ ꯆꯪꯈ꯭ꯔꯦ꯫ ꯉꯥꯏꯍꯥꯛꯀꯤ ꯃꯇꯨꯡ ꯄ꯭ꯔꯞ ꯄ꯭ꯔꯞ ꯑꯃꯨꯛ ꯊꯣꯔꯛꯂꯒ ꯃꯩꯔꯥꯕ ꯔꯣꯕꯔꯠꯀ ꯂꯣꯏꯅꯅ ꯌꯨꯝꯗꯨꯗ ꯆꯪꯂꯛꯏ꯫ ꯃꯩꯔꯥꯕ ꯆꯪꯂꯛꯄ ꯎꯕꯗ ꯅꯥꯎꯕ ꯊꯣꯡꯖꯤꯟꯗꯨꯗ ꯂꯦꯞꯂꯒ ꯏꯉꯛ ꯉꯛꯅ ꯀꯧꯔꯛꯏ, "ꯏꯕꯥꯏ, ꯀꯩꯗꯧꯕ ꯂꯥꯛꯏꯅꯣ?" ꯃꯩꯔꯥꯕ ꯆꯩꯅꯥꯗꯨꯅ ꯑꯌꯣ ꯍꯥꯏꯗ꯭ꯔꯁꯨ ꯋꯥ ꯉꯥꯡꯗꯅ ꯇꯨꯃꯤꯟ ꯈꯥꯡꯗꯨꯅ ꯂꯥꯛꯄꯅꯤ꯫ ꯃꯥꯅ ꯆꯪꯂꯛꯂꯤꯕ ꯌꯨꯝꯁꯤ ꯂꯥꯏꯖꯒꯤꯅꯤ ꯍꯥꯏꯕ ꯈꯪꯗꯦ꯫ ꯃꯃꯤꯠꯇꯣ ꯈꯪꯁꯤꯡ ꯁꯤꯡꯅ ꯅꯥꯛ ꯌꯦꯠ ꯂꯩꯗꯨꯅ ꯌꯦꯡꯂꯛꯏ꯫ ꯂꯥꯏꯖꯁꯨ ꯉꯥꯏꯗꯨꯅ ꯂꯦꯞꯂꯝꯕꯅ ꯅꯥꯎꯕꯒꯤ ꯋꯥꯍꯩꯗꯣ ꯇꯥꯍꯧꯏ꯫ ꯇꯥꯟꯖꯥꯗꯨꯗ ꯋꯥꯈꯜ ꯑꯃ ꯂꯥꯛꯏ꯫ "ꯑꯁꯤ ꯑꯣꯏꯔꯦꯀꯣ ꯅꯥꯎꯕꯅ ꯏꯕꯥꯏ ꯍꯥꯏꯔꯤꯁꯦ?" ꯂꯥꯏꯖ ꯈꯣꯟꯖꯦꯜ ꯊꯣꯛꯅ, "ꯌꯥꯅꯤ, ꯆꯪꯕꯤꯔꯛꯑꯣ꯫" ꯃꯩꯔꯥꯕ ꯂꯤꯑꯣꯗ ꯍꯥꯏꯐꯦꯠ ꯌꯦꯡꯂꯛꯏ꯫ ꯂꯤꯑꯣꯁꯨ ꯆꯪꯉꯣ ꯍꯥꯏꯕꯒꯨꯝ ꯏꯪꯒꯤꯠ ꯇꯧꯔꯛꯏ꯫ ꯂꯩꯔꯤꯕ ꯀꯅꯥꯕꯨꯁꯨ ꯍꯟꯅ ꯌꯦꯡꯂꯝꯗ ꯀꯗꯥꯏꯗꯅꯣ ꯈꯪꯗꯅ ꯃꯥ ꯍꯥꯟꯅ ꯄ꯭ꯔꯞ ꯄ꯭ꯔꯞ ꯆꯪꯈ꯭ꯔꯦ꯫ ꯂꯥꯏꯖꯗꯤ ꯃꯩꯔꯥꯕꯅ ꯆꯪꯈꯤꯕꯗꯨꯗ ꯉꯛꯅ ꯌꯦꯡꯍꯧꯔꯤ꯫ "ꯑꯦ, ꯌꯥꯝ ꯈꯪꯕꯗꯧꯅ ꯃꯥ ꯍꯥꯟꯅ ꯆꯪꯈꯤꯅꯦ꯫" ꯂꯤꯑꯣꯅ, "ꯂꯥꯏꯖ, ꯑꯩꯈꯣꯏ ꯈꯤꯇꯪ ꯊꯨꯔꯦ, ꯌꯥꯔꯒꯗꯤ꯫" ꯂꯥꯏꯖ ꯒ꯭ꯌꯥꯟ ꯇꯥꯔꯗꯨꯅ, "ꯍꯣꯏ꯫" ꯅꯥꯎꯕꯗ ꯑꯣꯟꯁꯤꯜꯂꯒ, "ꯅꯥꯎꯕ, ꯆꯠꯂꯣ, ꯅꯣꯡ ꯌꯥꯝ ꯆꯨꯏ, ꯆꯦꯇꯣꯟꯒ ꯐꯃꯨꯡ ꯂꯩꯔꯝꯃꯣ꯫" ꯅꯥꯎꯕ ꯇꯤꯡꯉꯛ ꯇꯤꯡꯉꯛ, "ꯍꯣꯏ ꯆꯦ꯫" ꯅꯥꯎꯕꯁꯨ ꯂꯩꯔꯤꯕ ꯃꯌꯥꯝꯗꯨꯗ ꯍꯥꯏꯐꯦꯠ ꯌꯦꯡꯂꯝꯂꯒ ꯆꯠꯈ꯭ꯔꯦ꯫ ꯃꯥ ꯍꯦꯛ ꯆꯠꯈꯤꯕꯒ ꯂꯥꯏꯖꯗꯣ ꯂꯤꯑꯣꯗ ꯑꯣꯟꯁꯤꯜꯂꯛꯏ꯫ "ꯀꯩꯗꯧꯔꯦ ꯍꯥꯏꯕꯅꯣ, ꯗꯥ ꯌꯦꯀꯣ?" ꯂꯤꯑꯣꯅ, "ꯑꯩꯈꯣꯏꯅ ꯌꯨꯝ ꯍꯟꯒꯦ ꯇꯧꯕꯗ ꯂꯝꯕꯤꯗ ꯁꯛꯈꯪꯗꯕ ꯈꯔꯅ ꯈꯨꯠ ꯊꯥꯔꯛꯄꯗꯒꯤ ꯑꯩꯈꯣꯏꯁꯨ ꯈꯔ ꯁꯣꯛꯂꯦ꯫ ꯑꯩꯈꯣꯏꯗꯤ ꯆꯦꯟꯕꯗ ꯇꯨꯁꯤꯟꯕꯒꯤ ꯍꯨꯠꯕꯥꯠꯄꯅꯤ꯫ ꯑꯗꯣ ꯌꯥꯝꯕꯨꯡꯗꯤ ꯃꯈꯨꯠꯁꯦ ꯅꯣꯡꯃꯩ ꯃꯔꯨꯅ ꯈꯦꯠꯈ꯭ꯔꯦ꯫" ꯂꯥꯏꯖ ꯃꯃꯤꯠ ꯂꯥꯎꯊꯣꯛꯂꯒ, "ꯀꯔꯤ? ꯅꯣꯡꯃꯩꯅ?" "ꯇꯞꯅ ꯉꯥꯡꯉꯨ꯫ ꯑꯩꯈꯣꯏ ꯍꯧꯖꯤꯛ ꯌꯨꯝꯗ ꯍꯟꯕꯁꯨ ꯌꯥꯔꯔꯣꯏ꯫ ꯂꯝꯕꯤꯗ ꯄꯨꯂꯤꯁ ꯉꯥꯛꯇ ꯉꯥꯏꯔꯝꯃꯅꯤ꯫ ꯍꯣꯝꯗ ꯆꯪꯕꯁꯨ ꯑꯁꯣꯛ ꯑꯄꯟꯁꯦ ꯃꯁꯤꯅ ꯍꯦꯟꯅ ꯆꯤꯡꯅꯔꯅꯤ꯫ ꯑꯗꯨꯅ ꯉꯁꯤꯒꯤ ꯑꯣꯏꯅ ꯅꯪꯒꯤꯁꯤꯗ ꯑꯩꯈꯣꯏ ꯂꯩꯇꯕ ꯌꯥꯔꯔꯣꯏ꯫" ꯂꯥꯏꯖ ꯉꯛꯅ, "ꯀꯩꯅꯣ, ꯌꯨꯝ ꯄꯤꯛꯇ꯭ꯔꯨꯁꯤꯗ ꯅꯣꯏ ꯃꯌꯥꯝ ꯀꯃꯥꯏ ꯂꯩꯗꯣꯏꯕ?" "ꯃꯣꯏꯗꯤ ꯃꯄꯥꯟ ꯂꯩꯗꯧꯅꯤ꯫ ꯃꯣꯏꯒꯤ ꯒꯥꯔꯤꯁꯦ ꯁꯪꯒꯣꯏ ꯃꯔꯨꯝꯁꯤꯗ ꯈꯥꯝꯂꯒ ꯒꯥꯔꯤꯗ ꯂꯩꯁꯅꯨ, ꯑꯩꯈꯣꯏꯒꯤ ꯋꯥꯅꯤ꯫" "ꯑꯁ, ꯑꯩꯈꯣꯏ ꯈꯛꯇ ꯂꯩꯕꯁꯤꯗ꯫" ꯔꯣꯕꯔꯠꯇꯣ ꯍꯥꯊꯨ ꯍꯥꯊꯨ, "ꯂꯥꯏꯖꯥ, ꯅꯪ ꯉꯁꯤꯗꯤ ꯈꯔ ꯌꯦꯡꯉꯨ꯫ ꯑꯩꯈꯣꯏꯁꯨ ꯑꯇꯣꯞꯄ ꯅꯠꯇꯦꯅ ꯍꯥꯏꯕꯅꯤ꯫ ꯑꯩꯈꯣꯏꯕꯨ ꯊꯥꯖꯗꯕ꯭ꯔꯥ? ꯑꯇꯩ ꯂꯥꯏꯔꯤ, ꯑꯁꯣꯛꯄ ꯌꯥꯎꯕꯁꯤꯒꯤꯅꯤ꯫" ꯑꯁꯣꯛꯄ ꯄꯜꯂꯛꯄꯗ ꯂꯥꯏꯖꯥ ꯃꯩꯔꯥꯕꯕꯨ ꯈꯪꯅꯤꯡ ꯅꯤꯡꯁꯤꯡꯂꯛꯏ꯫ ꯂꯤꯌꯣ ꯍꯣꯏꯗ ꯍꯣꯏ ꯃꯥꯏ ꯍꯥꯏꯔꯝꯗ ꯃꯥꯏ ꯂꯩꯊꯣꯛꯇꯨꯅ ꯏꯃꯨꯡꯗ ꯆꯦꯟꯁꯤꯟꯈ꯭ꯔꯦ꯫ ꯆꯥꯛꯈꯨꯝꯒꯤ ꯂꯝꯌꯥꯏꯗꯨꯗ ꯃꯩꯔꯥꯕ ꯃꯥꯏꯊꯣꯡꯗꯨ ꯁꯨꯛꯂꯒ ꯌꯦꯠꯂꯤꯕ ꯐꯤꯗꯣ ꯂꯧꯊꯣꯛꯇꯨꯅ ꯂꯩꯔꯝꯕ ꯎꯕꯗ ꯂꯥꯏꯖꯥ ꯄ꯭ꯔꯞ ꯄ꯭ꯔꯞ ꯆꯦꯟꯁꯤꯜꯂꯛꯂꯒ ꯃꯩꯔꯥꯕꯒꯤ ꯃꯈꯨꯠꯇꯣ ꯇꯥ ꯐꯥꯏ꯫ "ꯀꯩꯅꯣ ꯌꯥꯝꯕꯨꯡ, ꯐꯤꯁꯦ ꯂꯧꯊꯣꯛꯑꯗꯤ ꯏ ꯈꯛꯑꯔꯣꯏꯌꯦ꯫" ꯃꯩꯔꯥꯕ ꯂꯥꯏꯖꯥꯕꯨ ꯍꯥꯏꯐꯦꯠ ꯌꯦꯡꯂꯛꯏ꯫ ꯌꯥꯝ ꯄꯥꯈꯠꯄꯒꯤ ꯃꯇꯧ ꯎꯔꯤ꯫ ꯃꯥ ꯋꯥꯗꯤ ꯉꯥꯡꯗꯦ꯫ ꯂꯥꯏꯖꯥꯕꯨ ꯇꯨꯃꯤꯟ ꯌꯦꯡꯂꯒ ꯂꯩ꯫ ꯂꯥꯏꯖꯥꯗꯤ ꯑꯁꯣꯛꯄꯗꯨ ꯎꯕꯗ ꯏꯄꯥꯗ ꯄꯥꯈꯠꯈ꯭ꯔꯦ꯫ ꯃꯤꯅꯨꯡꯁꯤ ꯆꯥꯎꯕꯤꯅꯤꯅ ꯃꯊꯧ ꯅꯠꯇ꯭ꯔꯁꯨ ꯃꯍꯥꯛ ꯌꯦꯡꯗꯨꯅ ꯂꯩꯕ ꯉꯝꯗ꯭ꯔꯦ꯫ "ꯌꯥꯝꯕꯨꯡ, ꯑꯝꯇ ꯐꯝꯃꯣ꯫ ꯑꯩ ꯏꯁꯦ ꯈꯛꯅꯕ ꯇꯧꯒꯦꯁꯦ꯫ ꯑꯝꯇ ꯐꯝꯃꯣꯕ꯫" ꯂꯥꯏꯖꯥꯅ ꯃꯩꯔꯥꯕꯕꯨ ꯍꯥꯏꯐꯦꯠ ꯏꯜꯂꯒ ꯏꯃꯨꯡꯗꯨꯗ ꯈ꯭ꯋꯥꯏꯗꯒꯤ ꯃꯁꯥ ꯅꯥꯜꯂꯦ ꯈꯟꯕ ꯊꯝꯂꯤꯕ ꯂꯤꯒꯤ ꯆꯧꯀ꯭ꯔꯤꯗꯨꯗ ꯇꯞꯅ ꯐꯝꯍꯜꯂꯤ꯫ ꯆꯥꯛꯈꯨꯝꯗ ꯑꯃꯨꯛ ꯆꯪꯁꯤꯜꯂꯒ ꯐꯨꯡꯒꯥ ꯊꯥꯡꯒꯠꯂꯤꯕ ꯏꯁꯤꯡ ꯑꯁꯥꯕꯗꯣ ꯀꯣꯟ ꯑꯃꯗ ꯈꯔ ꯍꯩꯗꯣꯛꯂꯒ ꯅꯥꯀꯟꯗ ꯌꯥꯟꯗꯨꯅ ꯂꯩꯔꯤꯕ ꯐꯗꯤ ꯑꯃꯣꯟꯕ ꯑꯁꯦꯡꯕꯗꯣ ꯇꯥꯞ ꯂꯥꯝꯂꯒ ꯃꯩꯔꯥꯕꯒꯤ ꯅꯥꯛꯇ ꯄ꯭ꯔꯞ ꯄ꯭ꯔꯞ ꯑꯃꯨꯛ ꯄꯨꯗꯨꯅ ꯆꯪꯂꯛꯏ꯫ ꯋꯥ ꯉꯥꯡꯗ ꯐꯗꯤꯗꯣ ꯏꯁꯤꯡ ꯑꯗꯨꯗ ꯂꯨꯞꯂꯒ ꯇꯞ ꯇꯞ ꯅꯞꯊꯣꯛꯏ꯫ ꯑꯣꯟꯊꯣꯛꯄ ꯅꯨꯄꯥꯅꯤ꯫ ꯏꯍꯤꯡ ꯅꯥꯍꯤꯡ ꯁꯥꯔꯕꯗꯣ ꯑꯌꯣ ꯍꯥꯏꯗꯦ꯫ ꯂꯥꯏꯖꯥꯕꯨ ꯃꯨꯟꯅ ꯌꯦꯡꯂꯒ ꯂꯩ꯫ ꯅꯨꯄꯤ ꯃꯥꯗꯤ ꯑꯁꯣꯛꯄ ꯎꯕꯗ ꯄꯪꯀꯤꯗ ꯀꯤꯈ꯭ꯔꯦ꯫ ꯄꯥꯈꯠꯄꯣꯏ ꯀꯩꯕꯣꯏ ꯃꯩꯔꯥꯕꯕꯨ ꯆꯩꯔꯛꯏ꯫ "ꯃꯤꯒꯤ ꯃꯄꯣꯠ ꯃꯨꯟꯕ꯫ ꯅꯃꯤꯠꯇꯣ ꯁꯪꯇ꯭ꯔꯤꯛ ꯁꯪꯇ꯭ꯔꯤꯛ ꯌꯦꯡꯕ ꯈꯛꯇꯔꯕ ꯅꯪꯅ ꯍꯩꯔꯤꯁꯦ? ꯑꯩꯉꯣꯟꯗ ꯅꯃꯤꯠꯇꯣ ꯁꯪꯇ꯭ꯔꯤꯛ ꯌꯦꯡꯕ ꯑꯗꯨꯃꯥꯏꯅ ꯅꯣꯡꯃꯩ ꯃꯔꯨ ꯄꯥꯏꯔꯛꯄꯗꯨꯁꯨ ꯌꯦꯡꯕ ꯌꯥꯗꯕ꯭ꯔꯣ? ꯐꯤꯜꯝꯒꯤ ꯑꯗꯨꯃꯥꯏꯅ ꯆꯤꯠ ꯆꯤꯠ ꯏꯜꯂꯒ ꯆꯦꯟꯒꯦ ꯍꯥꯏꯗꯦ꯫ ꯅꯣꯡꯃꯩꯅ ꯄꯥꯜꯍꯜꯂꯤ ꯀꯩꯒꯤꯅꯣꯕ? ꯅꯪꯕꯨ ꯍꯦꯔꯣꯔꯣ? ꯅꯪꯅ ꯃꯤꯒꯤ ꯅꯣꯡꯃꯩ ꯀꯥꯞꯅꯐꯝꯗꯨꯗ ꯃꯨꯛꯇꯅ ꯂꯩꯔꯤꯗꯣ?" ꯈꯣꯟꯗꯥꯗꯣ ꯆꯩꯕꯅꯤ꯫ ꯑꯗꯨꯁꯨ ꯕꯦꯕꯥꯔ ꯌꯥꯎꯗꯅ ꯆꯩꯔꯛꯄꯅꯤ꯫ ꯑꯗꯨꯕꯨ ꯀꯔꯤꯒꯤꯅꯣ ꯃꯩꯔꯥꯕ ꯁꯥꯎꯅꯤꯡꯕ ꯐꯥꯎꯗꯦ, ꯅꯣꯛꯅꯤꯡꯂꯛꯏ꯫ ꯄꯨꯟꯁꯤꯒꯤ ꯑꯍꯥꯟꯕ ꯃꯤꯆꯩꯅꯤ꯫ ꯇꯥꯒꯅꯤ ꯈꯜꯂꯨꯗꯕ ꯃꯤꯆꯩ꯫ ꯃꯥꯅ ꯆꯩꯕꯗꯤ ꯈꯪꯏ, ꯃꯤꯅ ꯃꯥꯕꯨ ꯆꯩꯕꯗꯤ ꯈꯪꯗꯦ꯫ ꯆꯩꯕꯁꯨ ꯉꯝꯗꯦ꯫ ꯀꯅꯥꯒꯤ ꯃꯇꯤꯛ ꯂꯩꯗꯨꯅ ꯃꯥꯕꯨ ꯆꯩꯅꯤ? ꯑꯗꯨꯕꯨ ꯉꯁꯤꯗꯤ ꯃꯍꯥꯛꯄꯨ ꯆꯩꯔꯔꯦ꯫ ꯆꯩꯕ ꯉꯝꯕ ꯃꯤ ꯊꯣꯔꯛꯂꯦ꯫ ꯃꯩꯔꯥꯕꯗꯤ ꯁꯥꯎꯅꯤꯡꯕ ꯐꯥꯎꯗ꯭ꯔꯦ꯫ ꯋꯥꯈꯜ ꯃꯌꯥꯝꯗꯣ ꯊꯩꯗꯣꯛꯈ꯭ꯔꯒ ꯇꯞꯂꯞꯅ ꯍꯥꯏꯔꯛꯏ, "ꯐꯤꯗꯨꯅ ꯀꯌꯥꯝ ꯀꯨꯏꯅ ꯇꯛꯈꯤꯒꯦ ꯍꯥꯏꯕꯅꯣ?" "ꯑꯩꯅ ꯇꯧꯔꯤꯁꯦ ꯇꯩꯊꯣꯛꯏꯅꯤ, ꯇꯛꯄ ꯅꯠꯇꯦ꯫ ꯏꯁꯤꯡ ꯑꯁꯥꯕꯅ ꯐꯖꯅ ꯁꯦꯡꯗꯣꯛꯂꯒ ꯍꯤꯗꯥꯛ ꯍꯥꯞꯀꯦ꯫" "ꯍꯥꯞꯇ꯭ꯔꯁꯨ ꯌꯥꯔꯅꯤ꯫" ꯂꯥꯏꯖꯗꯣ ꯁꯥꯎꯅꯤꯡꯅ, "ꯍꯥꯞꯇ꯭ꯔꯒ ꯁꯤꯔꯒꯦ ꯍꯥꯏꯔꯣ? ꯁꯤꯒꯦ ꯍꯥꯏꯔꯁꯨꯅꯦ, ꯍꯌꯦꯡ ꯁꯤ꯫ ꯑꯩꯒꯤ ꯌꯨꯝꯁꯤꯗꯒ ꯁꯤꯕꯤꯅꯨ꯫ ꯇꯝꯅꯔꯛꯇꯅ ꯂꯩꯐꯝꯒ ꯈꯪꯗꯧ ꯃꯥꯟꯗꯦ꯫" "ꯅꯣꯡꯃꯩꯅ ꯄꯥꯟꯕꯁꯦ ꯃꯩꯅ ꯆꯥꯛꯄꯗꯧꯅ ꯇꯧꯕꯅꯤ꯫ ꯑꯗꯨꯕꯨ ꯊ꯭ꯔꯤꯅꯥ ꯐꯥꯎꯗ꯭ꯔꯦ, ꯅꯪꯒꯤ ꯁꯦꯡ ꯁꯦꯡ ꯂꯥꯎꯕ ꯈꯣꯟꯖꯦꯜꯗꯨꯅ ꯑꯣꯏꯅ ꯆꯥꯛꯑꯦ꯫" "ꯏꯁ, ꯁꯦꯡ ꯁꯦꯡ ꯂꯥꯎꯕ ꯈꯣꯟꯖꯦꯜꯒꯗꯤ ꯍꯥꯏꯅꯨꯍꯦ꯫ ꯈꯨꯟꯊꯛꯀꯤ ꯄꯥꯈꯪꯅ ꯁꯩꯔꯦꯡ ꯆꯥꯡꯗꯝꯅꯕꯗ ꯂꯥꯏꯖꯒꯤ ꯀꯣꯀꯤꯜꯒꯨꯝ ꯅꯨꯡꯁꯤꯕ ꯈꯣꯟꯖꯦꯜ ꯀꯥꯏꯅ ꯁꯩꯊꯥꯅꯔꯤꯅꯤ꯫" "ꯅꯪꯒꯤ ꯈꯨꯟꯊꯛ ꯈꯨꯡꯀꯥꯒꯤ ꯋꯥꯔꯤꯁꯦ ꯇꯣꯛꯇꯦꯍꯦ꯫" ꯂꯥꯏꯖ ꯇꯥꯍꯧꯗ꯭ꯔꯗꯨꯅ, "ꯀꯩ ꯍꯥꯏꯕ?" "ꯀꯩꯁꯨ ꯅꯠꯇꯦ, ꯂꯤꯌꯣ ꯍꯣꯏꯗꯤ?" "ꯃꯄꯥꯟꯗ ꯂꯩꯍꯧꯕꯅꯤ꯫ ꯅꯪ ꯁꯣꯛꯑꯦ ꯍꯥꯏꯕꯗꯨꯗ ꯄꯥꯈꯠꯇꯅ ꯆꯦꯜꯂꯛꯄꯗ ꯀꯧꯁꯤꯟꯕꯒ ꯀꯥꯎꯔꯦ꯫" ꯃꯩꯔꯥꯕ ꯂꯥꯏꯖꯕꯨ ꯃꯨꯟꯅ ꯌꯦꯡꯂꯛꯏ꯫ "ꯅꯪꯗꯤ ꯀꯩꯒꯤ ꯄꯥꯈꯠꯂꯤꯕ?" ꯂꯥꯏꯖ ꯍꯥꯏꯒꯦ ꯍꯥꯏꯗꯣꯛꯂꯨꯔꯒ ꯍꯥꯏꯐꯦꯠ ꯏꯀꯥꯏꯔꯛꯏ꯫ ꯂꯠꯂꯠ ꯇꯧꯔꯒ ꯄꯥꯎꯈꯨꯝ ꯋꯥꯅ ꯄꯤꯅꯕ ꯍꯣꯠꯅꯩ꯫ "ꯁꯨꯝ ꯅꯣꯡꯃꯩꯅ ꯄꯥꯜꯂꯦ ꯍꯥꯏꯕꯗꯨꯗ ꯄꯥꯈꯠꯂꯨꯔꯤꯁꯦ ꯀꯅꯥꯅꯣꯕ?" "ꯑꯩꯗꯤ ꯄꯥꯟꯕꯁꯨ ꯅꯠꯇꯦ, ꯈꯦꯠꯄꯅꯦ꯫" ꯂꯥꯏꯖ ꯋꯥ ꯑꯣꯟꯊꯣꯔꯛꯏ꯫ "ꯃꯇꯨꯡꯗꯗꯤ ꯆꯦꯛꯁꯤꯟꯅ ꯆꯠꯂꯣ꯫ ꯑꯩꯈꯣꯏ ꯈꯨꯟꯁꯦ ꯁꯨꯝꯕ ꯈꯔ ꯇꯣꯏꯕꯅꯤ꯫ ꯍꯌꯦꯡꯈꯩꯗꯤ ꯆꯦꯛꯁꯤꯜꯂꯨꯀꯣ꯫" ꯋꯥ ꯉꯥꯡꯒꯟꯗꯕꯅꯤ꯫ ꯑꯗꯨꯕꯨ ꯂꯥꯏꯖ ꯑꯣꯏꯕꯒꯤ ꯈꯔ ꯈꯖꯤꯛ ꯉꯥꯡꯖꯔꯝꯕꯗꯣ ꯀꯦꯌꯔ ꯃꯆꯥ ꯑꯃꯒꯤ ꯃꯃꯤ ꯇꯥꯕ ꯋꯥꯍꯩꯗꯨꯅ ꯃꯩꯔꯥꯕ ꯋꯥ ꯃꯈꯥ ꯇꯥꯕ ꯉꯝꯗ꯭ꯔꯦ꯫ ꯂꯥꯏꯖꯁꯨ ꯂꯨꯔꯗꯨꯅ ꯐꯗꯤ ꯑꯀꯪꯕꯗꯨꯅ ꯃꯩꯔꯥꯕꯒꯤ ꯄꯥꯝꯕꯣꯝꯗ ꯇꯞꯅ ꯑꯃꯨꯛ ꯇꯩꯊꯣꯛꯏ꯫ "ꯌꯥꯝꯕꯨꯡ, ꯃꯆꯤ ꯂꯦꯡꯉꯝꯒꯅꯨꯀꯣ꯫ ꯑꯩ ꯍꯤꯗꯥꯛ ꯂꯧꯔꯨꯒꯦ꯫ ꯌꯥꯝ ꯆꯝꯕ ꯍꯤꯗꯥꯛꯅꯤꯗ, ꯐꯥꯔꯁ ꯑꯦꯗ ꯀꯤꯠꯅꯤ꯫" ꯁꯤ ꯍꯥꯏꯔꯝꯂꯒ ꯍꯧꯒꯠꯇꯨꯅ ꯄ꯭ꯔꯞ ꯄ꯭ꯔꯞ ꯑꯃꯨꯛ ꯊꯣꯛꯈ꯭ꯔꯦ꯫ ꯃꯥꯅ ꯍꯦꯛ ꯊꯣꯛꯈꯤꯕꯒ ꯂꯤꯌꯣꯒ ꯔꯣꯕꯔꯠꯀꯗꯣ ꯆꯪꯂꯛꯏ꯫ "ꯑꯩꯅ ꯔꯦꯛꯁ ꯀꯧꯈꯤꯕꯅꯤ꯫" ꯃꯩꯔꯥꯕꯅ, "ꯀꯩꯒꯤꯅꯣ?" ꯂꯤꯌꯣꯅ, "ꯀꯩꯒꯤꯅꯣꯕꯨ ꯀꯩꯅꯣ? ꯅꯪ ꯁꯨꯃꯥꯏꯅ ꯂꯩꯕ ꯌꯥꯔꯣꯏ꯫" "ꯑꯍꯥꯟꯕꯁꯨ ꯅꯠꯇꯦ꯫" "ꯑꯍꯥꯟꯕ ꯅꯠꯇꯕꯗꯨꯅꯅꯦ ꯍꯥꯏꯔꯤꯁꯦ꯫ ꯍꯦꯟꯁꯨ ꯍꯦꯟꯃꯟꯈ꯭ꯔꯦ꯫ ꯍꯦꯟꯃꯟꯕꯁꯤꯅ ꯄꯥꯈꯠꯂꯤꯅꯤ꯫" ꯍꯥꯏꯁꯨ ꯍꯥꯏꯕꯅꯤ, ꯍꯦꯟꯃꯟꯈ꯭ꯔꯦ꯫ ꯃꯩꯔꯥꯕꯅ ꯅꯣꯡꯃꯩꯒꯤ ꯂꯥꯟ ꯌꯥꯎꯕ ꯃꯥꯏꯊꯤꯕꯗꯤ ꯂꯩꯈꯤꯗꯦ, ꯑꯗꯨꯕꯨ ꯅꯣꯡꯃꯩ ꯃꯔꯨꯒꯤ ꯗꯥꯛꯐꯝꯅ ꯌꯣꯝꯂꯕ ꯍꯛꯆꯥꯡꯅꯤ꯫ ꯉꯥꯡꯅꯔꯤꯉꯩꯗꯨꯗ ꯔꯦꯛꯁꯇꯣ ꯄꯥꯏꯁꯤꯜꯂꯛꯏ꯫ ꯔꯦꯛꯁꯅ, "ꯀꯃꯥꯏ ꯇꯧꯔꯤꯅꯣ? ꯑꯁ, ꯁꯤꯗꯤ ꯐꯖꯅ ꯈꯦꯠꯈ꯭ꯔꯦ꯫" ꯔꯣꯕꯔꯠꯅ, "ꯌꯥꯔꯦ ꯂꯥꯎ, ꯇ꯭ꯔꯤꯠꯃꯦꯟ ꯑꯝꯇ ꯇꯧ꯫ ꯑꯩꯈꯣꯏ ꯇꯧꯕ ꯌꯥꯕꯅꯦ, ꯑꯗꯨꯕꯨ ꯍꯤꯗꯥꯛ ꯂꯩꯇꯗꯅ ꯎꯄꯥꯏ ꯂꯩꯇ꯭ꯔꯦ꯫" ꯔꯦꯛꯁ ꯃꯈꯨꯠꯇ ꯄꯥꯏꯔꯛꯄ ꯕꯦꯒ ꯃꯆꯥꯗꯣ ꯌꯥꯝꯅ ꯊꯨꯅ ꯍꯥꯡꯗꯣꯛꯂꯒ ꯀꯔꯤ ꯀꯔꯤꯅꯣ ꯂꯧꯊꯣꯛꯂꯤ꯫ ꯑꯍꯥꯟꯕꯗ ꯍꯤꯗꯥꯛ ꯑꯃ ꯂꯧꯊꯣꯛꯂꯒ ꯁꯤꯔꯤꯟꯖꯅ ꯆꯤꯡꯂꯒ ꯍꯤꯗꯥꯛꯇꯣ ꯀꯥꯞꯁꯤꯜꯂꯤ꯫ ꯑꯁꯣꯛꯄꯗꯣ ꯍꯥꯏꯐꯦꯠ ꯑꯃꯨꯛ ꯌꯦꯡꯂꯒ ꯍꯥꯏꯔꯤ, "ꯍꯤꯗꯥꯛꯁꯦ ꯑꯐꯕ ꯅꯠꯇꯦ, ꯑꯃꯗꯒꯤ ꯍꯦꯟꯅꯁꯨ ꯀꯥꯞꯄ ꯌꯥꯔꯣꯏ꯫ ꯗ꯭ꯔꯒꯅꯤ, ꯊꯨꯅ ꯑꯣꯏꯁꯤꯟꯕꯅꯤ꯫" "ꯀꯩꯁꯨ ꯇꯧꯔꯣꯏꯗ, ꯁ꯭ꯀꯤꯟꯒꯤ ꯂꯦꯌꯔ ꯈꯔ ꯁꯣꯛꯄꯅꯤ, ꯃꯅꯨꯡ ꯌꯧꯗꯦ꯫" ꯂꯤꯑꯣ ꯇꯞꯅ, "ꯑꯁꯨꯛ ꯎꯁꯤꯠꯇꯕ꯫" ꯔꯦꯛꯁꯅ ꯃꯩꯔꯥꯕꯗ ꯑꯣꯟꯁꯤꯜꯂꯛꯏ꯫ "ꯋꯥꯔꯤꯁꯦ ꯇꯞꯅ ꯇꯞꯅ ꯁꯨꯝ ꯂꯨꯁꯤꯜꯂꯛꯀꯅꯤ꯫ ꯅꯪꯒꯤ ꯒꯥꯔꯗ ꯗꯥꯎꯟ ꯑꯣꯏꯕ ꯇꯥꯟꯖꯥ ꯑꯣꯏꯕꯒꯤ ꯃꯈꯣꯏꯅ ꯆꯥꯟꯁ ꯐꯪꯈꯤꯕꯅꯤ꯫ ꯐꯤꯂꯝꯗ ꯗ꯭ꯔꯃꯥꯗ ꯍꯦꯔꯣꯅ ꯅꯣꯡꯃꯩ ꯑꯃ ꯄꯥꯏꯔꯒꯅꯦ, ꯃꯤ 100 ꯍꯥꯠꯄꯗꯣ ꯑꯁꯦꯡꯕꯗ ꯌꯥꯕ ꯅꯠꯇꯦ꯫ ꯁꯤ ꯈꯪꯕꯅꯅꯦ, ꯅꯪꯒꯤ ꯑꯆꯦꯡꯕ ꯇꯥꯟꯖꯥ ꯉꯥꯏꯕꯅꯤ꯫ ꯑꯩꯗꯤ ꯋꯥꯁꯦ ꯐꯦꯃꯤꯂꯤꯗ ꯈꯪꯍꯟꯕꯅ ꯐꯩꯌꯦꯅ ꯈꯜꯂꯤ꯫" ꯂꯤꯑꯣꯅ, "ꯋꯥꯔꯤꯁꯦ ꯐꯦꯃꯤꯂꯤꯅ ꯍꯦꯛ ꯈꯪꯈ꯭ꯔꯕ, ꯂꯦꯝꯍꯧꯔꯤꯕ ꯒꯦꯝꯕꯤꯅꯣ ꯐꯦꯃꯤꯂꯤꯒꯤ ꯃꯦꯝꯕꯔꯁꯤꯡꯁꯦ ꯁꯔꯦꯟꯗꯔ ꯇꯧꯔꯁꯨ ꯂꯣꯏꯅ ꯍꯥꯠꯇꯣꯛꯈꯤꯅꯤ꯫ ꯏꯗꯦꯟꯁꯨ ꯀꯣꯏꯊꯤ ꯊꯤꯔꯛꯀꯅꯤ, ꯐꯪꯗꯕꯁꯨ ꯂꯩꯔꯣꯏ꯫ ꯑꯗꯨꯕꯨ ꯕꯣꯁꯀꯤ ꯔꯨꯜ ꯊꯨꯒꯥꯏꯔꯛꯀꯅꯤ, ꯏꯟꯗꯤꯌꯥꯗꯁꯨ ꯆꯪꯉꯛꯀꯅꯤ꯫ ꯕꯣꯁꯀꯤ ꯑꯣꯔꯗꯔ ꯑꯣꯏꯔꯁꯨ ꯕꯣꯁꯁꯨ ꯑꯦ ꯇꯥꯕꯗ ꯃꯈꯣꯏ ꯁꯤꯕ ꯆꯪꯕ ꯈꯪꯉꯣꯏ꯫ ꯏꯗꯦꯟꯅ ꯁꯤꯟꯕꯅꯤ ꯈꯪꯉꯛꯄꯗ ꯏꯟꯗꯤꯌꯥ ꯅꯩꯈꯥꯏꯔꯒ ꯏꯗꯦꯟ ꯊꯤꯔꯛꯀꯅꯤ꯫ ꯃꯁꯤꯅ ꯑꯁꯣꯏꯕ ꯌꯥꯝ ꯂꯥꯛꯀꯅꯤ꯫" ꯃꯩꯔꯥꯕꯅ, "ꯋꯥꯐꯝ ꯑꯁꯦ ꯐꯦꯃꯤꯂꯤꯗ ꯈꯪꯍꯟꯗꯅꯕ ꯍꯣꯠꯅꯧ꯫ ꯉꯁꯤꯒꯤ ꯊꯧꯗꯣꯛꯁꯤꯗ ꯌꯥꯎꯕ ꯃꯈꯣꯏꯗꯨꯁꯨ ꯍꯥꯏꯌꯨ꯫ ꯋꯥꯐꯝꯁꯦ ꯐꯦꯃꯤꯂꯤꯒꯤ ꯅꯥꯀꯣꯡ ꯌꯧꯍꯟꯕ ꯌꯥꯔꯣꯏ꯫ ꯑꯩꯅ ꯏꯗꯦꯟ ꯍꯥꯠꯄ ꯌꯥꯗꯕꯒꯤ ꯃꯔꯝ ꯅꯣꯏꯅ ꯍꯦꯟꯅ ꯈꯪꯉꯤꯗꯨꯅꯤ꯫ ꯃꯥꯒꯤꯁꯨ ꯃꯇꯝ ꯂꯥꯛꯈꯤꯅꯤ꯫ ꯃꯇꯝꯗꯨ ꯂꯥꯛꯇ꯭ꯔꯤ ꯐꯥꯎꯗꯤ ꯃꯥꯕꯨ ꯍꯤꯡꯅ ꯊꯝꯗꯕ ꯌꯥꯔꯣꯏ꯫" ꯔꯣꯕꯔꯠꯅ, "ꯑꯗꯨꯕꯨ ꯊꯧꯑꯣꯡꯁꯤꯗꯤ ꯍꯦꯟꯃꯜꯂꯤ꯫ ꯑꯩꯈꯣꯏ ꯀꯔꯤꯒꯨꯝꯕ ꯈꯔꯗꯤ ꯇꯧꯕ ꯐꯩ꯫" ꯃꯩꯔꯥꯕꯅ, "ꯑꯁꯥꯎꯕꯅ ꯑꯩꯒꯤ ꯋꯥ ꯇꯥꯗꯅ ꯏꯗꯦꯟꯗ ꯊꯕꯛ ꯑꯝꯇ ꯇꯧꯔꯝꯕ ꯌꯥꯔꯣꯏ꯫ ꯑꯩꯅ ꯃꯐꯝꯁꯤꯗ ꯂꯥꯛꯈꯤꯕꯒꯤ ꯃꯔꯝ ꯅꯤꯡꯁꯤꯡꯉꯨ꯫" ꯑꯍꯨꯝꯗꯨ ꯃꯊꯥ ꯁꯥꯅ ꯇꯨꯃꯤꯟꯅ ꯂꯩꯈ꯭ꯔꯦ꯫ ꯇꯥꯟꯖꯥꯗꯨꯗ ꯂꯥꯏꯖ ꯃꯈꯨꯠꯇ ꯍꯤꯗꯥꯛ ꯃꯍꯤ ꯑꯃ ꯄꯥꯏꯔꯒ ꯄ꯭ꯔꯞ ꯄ꯭ꯔꯞ ꯆꯪꯁꯤꯜꯂꯛꯏ꯫ ꯔꯦꯛꯁꯅ ꯍꯤꯗꯥꯛ ꯇꯩꯔꯝꯕ ꯎꯕꯗ ꯏꯉꯛ ꯉꯛꯅ, "ꯑꯦ, ꯗꯣꯛꯇꯔ, ꯗꯣꯛꯇꯔ ꯑꯣꯏꯅ ꯇꯩꯔꯝꯃꯤꯅ? ꯍꯤꯗꯥꯛꯁꯦ ꯊꯤꯔꯤꯉꯩꯗ ꯃꯇꯝꯁꯨ ꯈꯔ ꯂꯧꯈ꯭ꯔꯦ꯫" ꯔꯦꯛꯁ ꯅꯣꯛꯂꯒ, "ꯌꯥꯏꯗ, ꯌꯥꯏꯗ, ꯅꯪꯒꯤꯗꯨꯅ ꯍꯌꯦꯡ ꯑꯃꯨꯛ ꯇꯩꯔ ꯂꯣꯏꯔꯦ꯫ ꯑꯗꯣ ꯂꯥꯏꯖ, ꯑꯩ ꯈꯨꯠꯂꯥꯏꯁꯦ ꯑꯝꯇ ꯂꯣꯏꯁꯤꯟꯒꯦ꯫ ꯕꯦꯅꯦꯖꯁꯦ ꯅꯪ ꯑꯝꯇ ꯌꯦꯠꯄꯤꯒꯦꯔꯣ?" ꯃꯩꯔꯥꯕꯗꯣ ꯔꯦꯛꯁꯇ ꯁꯠ ꯌꯦꯡꯂꯛꯏ꯫ ꯂꯤꯌꯣꯒ ꯔꯣꯕꯔꯠꯀꯁꯨ ꯔꯦꯛꯁꯇ ꯅꯣꯛꯃꯤ ꯅꯣꯛꯃꯤ ꯌꯦꯡꯂꯛꯏ꯫ ꯂꯥꯏꯖꯗꯤ ꯀꯔꯤꯁꯨ ꯈꯪꯗꯦ, ꯈꯪꯖꯗꯦ꯫ ꯑꯍꯣꯏꯅ ꯑꯗꯨꯝ ꯅꯣꯛꯃꯤ ꯅꯣꯛꯃꯤ ꯈꯨꯝꯂꯛꯏ꯫ "ꯍꯣꯏ, ꯌꯥꯏꯌꯦ, ꯗꯣꯛꯇꯔ꯫" ꯂꯥꯏꯖ ꯆꯪꯁꯤꯜꯂꯛꯂꯒ ꯔꯦꯛꯁꯀꯤ ꯈꯨꯠꯇꯒꯤ ꯕꯦꯟꯗꯦꯖꯇꯨ ꯂꯧꯏ꯫ ꯃꯗꯨ ꯌꯦꯠꯀꯦ ꯇꯧꯕꯒ ꯃꯩꯔꯥꯕꯒꯤ ꯏ ꯇꯩꯕ ꯐꯨꯔꯤꯠ ꯑꯉꯧꯕꯗꯨ ꯎꯕꯗ, "ꯃꯊꯛꯁꯤꯗ ꯌꯦꯠꯁꯤꯟꯕ ꯌꯥꯔꯣꯏꯌꯦ꯫ ꯌꯥꯝꯕꯣꯡ, ꯐꯨꯔꯤꯠ ꯑꯝꯇ ꯍꯣꯡꯗꯣꯛꯁꯦ꯫" ꯃꯩꯔꯥꯕ ꯉꯛꯂꯞꯅ, "ꯌꯥꯔꯅꯤꯗ, ꯑꯗꯨꯝ ꯌꯦꯠꯁꯤꯜꯂꯣ꯫" ꯂꯤꯌꯣ ꯅꯣꯛꯃꯤ ꯅꯣꯛꯃꯤ, "ꯍꯣꯡꯗꯣꯛꯎ ꯀꯩꯅꯣ, ꯌꯥꯝꯕꯣꯡ꯫" ꯃꯩꯔꯥꯕ ꯂꯤꯌꯣꯗ ꯄꯩꯅ ꯌꯦꯡꯂꯛꯏ꯫ ꯑꯃꯗꯨꯁꯨ ꯈꯪꯖꯤꯟꯅꯗꯕ ꯁꯥꯔꯒ ꯂꯩꯊꯣꯛꯈ꯭ꯔꯦ꯫ ꯂꯥꯏꯖꯅ, "ꯌꯥꯝꯕꯣꯡ, ꯂꯩꯔꯝꯃꯣꯁꯦ, ꯑꯩ ꯐꯨꯔꯤꯠ ꯑꯝꯇ ꯂꯧꯔꯨꯒꯦ꯫" ꯁꯤ ꯍꯥꯏꯔꯒ ꯐꯨꯛ ꯍꯧꯒꯠꯀꯦ ꯇꯧꯏ꯫ ꯃꯩꯔꯥꯕꯅ ꯃꯈꯨꯠꯇꯣ ꯇꯥ ꯐꯥꯔꯛꯏ꯫ ꯂꯥꯏꯖ ꯉꯛꯅ ꯃꯃꯥꯏꯗꯨ ꯂꯩꯁꯤꯜꯂꯛꯏ꯫ "ꯌꯥꯔꯦ, ꯑꯩ ꯃꯤꯒꯤ ꯐꯤ ꯁꯦꯠꯄ ꯍꯩꯅꯗꯦ꯫" ꯔꯦꯛꯁꯅ, "ꯂꯥꯏꯖ, ꯑꯗꯨꯗꯤ ꯑꯩꯁꯨ ꯑꯃꯨꯛ ꯊꯣꯛꯈ꯭ꯔꯒꯦ꯫ ꯅꯣꯏ ꯗꯗꯥ ꯍꯣꯏꯅꯕꯨꯗꯤ ꯍꯥꯏꯔꯝꯃꯅꯤꯕꯨ, ꯉꯁꯤꯗꯤ ꯏꯆꯜꯅ ꯃꯇꯦꯡ ꯈꯔ ꯇꯧꯕꯤꯔꯣꯀꯣ꯫" ꯂꯥꯏꯖ ꯇꯞꯅ, "ꯍꯣꯏ, ꯗꯣꯛꯇꯔ꯫" ꯔꯦꯛꯁꯅ ꯑꯅꯤꯗꯨꯗ ꯑꯣꯟꯁꯤꯜꯂꯒ, "ꯑꯩ ꯍꯥꯏꯐꯦꯠ ꯊꯤꯟꯗꯣꯛꯎ ꯂꯥꯛꯑꯣ, ꯋꯥ ꯈꯔ ꯍꯥꯏꯔꯝꯒꯦ꯫" ꯂꯤꯌꯣꯅ, "ꯍꯣꯏ꯫" ꯔꯦꯛꯁꯁꯨ ꯊꯣꯛꯈ꯭ꯔꯦ꯫ ꯑꯅꯤꯗꯨꯁꯨ ꯋꯥ ꯈꯪꯅ ꯈꯪꯅ ꯇꯨꯃꯤꯟ ꯇꯨꯃꯤꯟ ꯏꯟꯅꯈ꯭ꯔꯦ꯫ ꯑꯍꯨꯝꯗꯨ ꯍꯦꯛ ꯊꯣꯛꯈꯤꯕꯒ ꯂꯥꯏꯖ ꯇꯞꯅ ꯐꯝꯊꯔꯛꯏ꯫ ꯋꯥꯗꯤ ꯉꯥꯡꯗ ꯕꯦꯟꯗꯦꯖꯇꯨ ꯂꯧꯊꯣꯛꯂꯒ ꯌꯦꯠꯄ ꯍꯧꯏ꯫ ꯃꯩꯔꯥꯕꯁꯨ ꯂꯥꯏꯖꯅ ꯇꯧꯔꯤꯗꯨ ꯌꯦꯡꯂꯤ꯫ ꯌꯦꯡꯂꯣꯏꯒꯦꯁꯨ ꯉꯝꯗꯦ꯫ ꯃꯥꯕꯨ ꯍꯦꯛꯇ ꯌꯦꯡꯅꯤꯡꯉꯤ, ꯃꯔꯝꯁꯨ ꯈꯪꯗꯦ꯫ ꯑꯗꯨꯕꯨ ꯃꯤꯠꯅ ꯌꯦꯡꯒꯦ ꯍꯥꯏꯗꯨꯅ ꯅꯤꯡꯉꯥꯏ ꯇꯧꯏ꯫ ꯑꯉꯥꯡꯕ ꯃꯆꯨꯒꯤ ꯏꯆꯝ ꯆꯝꯕ ꯐꯨꯔꯤꯠ, ꯕ꯭ꯔꯥꯎꯟ ꯃꯆꯨꯒꯤ ꯐꯅꯦꯛ꯫ ꯁꯝꯂꯥꯡꯗꯨꯗꯤ ꯃꯇꯝ ꯄꯨꯝꯕꯗ ꯊꯥꯗꯣꯛꯄꯅ ꯉꯁꯤꯁꯨ ꯆꯣꯏꯖꯥꯏꯅꯅ ꯇꯥꯔꯤ꯫ ꯃꯦꯔꯥ ꯆꯪꯂꯛꯄꯒꯤ ꯈꯖꯤꯛ ꯏꯪꯁꯤꯜꯂꯛꯄ ꯑꯣꯏꯕꯅꯔꯥ, ꯁꯥꯝꯇꯨꯒꯤ ꯐꯤ ꯃꯇꯦꯛ ꯑꯉꯥꯡꯕ ꯃꯆꯨ ꯑꯃꯁꯨ ꯌꯥꯟꯕꯣꯏ ꯀꯩꯕꯣꯏ ꯏꯜꯂꯤ꯫ ꯑꯣꯟꯊꯣꯛꯅꯁꯨ ꯆꯝꯅ ꯅꯨꯡꯁꯤ꯫ ꯃꯤꯉꯣꯟꯗ ꯅꯣꯡꯃꯇ ꯍꯧꯗꯨꯅ ꯋꯥꯔꯤ ꯁꯥꯔꯨꯗꯕ ꯃꯩꯔꯥꯕꯅꯤ꯫ ꯑꯗꯨꯕꯨ ꯂꯥꯏꯖꯕꯨ ꯌꯦꯡꯅ ꯌꯦꯡꯅ ꯇꯞꯂꯞꯅ ꯍꯪꯉꯤ, "ꯅꯥꯎꯕ ꯇꯨꯝꯈ꯭ꯔꯕꯣ?" "ꯇꯨꯝꯈ꯭ꯔꯦ꯫ ꯌꯥꯝꯕꯨꯡꯒ ꯅꯥꯎꯕꯒ ꯀꯃꯥꯏ ꯈꯪꯅꯔꯝꯃꯤꯅꯣ?" ꯈꯪꯗꯕ ꯁꯥꯗꯨꯅ ꯍꯪꯉꯛꯄꯅꯤ꯫ "ꯍꯣꯝꯗ ꯂꯥꯛꯄꯗ ꯊꯦꯡꯅꯕꯅꯤ꯫" "ꯌꯥꯝ ꯉꯥꯎꯁꯤꯟꯅꯕꯅꯤ ꯃꯁꯤ ꯑꯉꯥꯡꯁꯦ꯫" "ꯉꯥꯎꯁꯤꯟꯅꯕꯅ ꯅꯪꯅ ꯉꯥꯎꯁꯤꯟꯅꯔꯒ ꯑꯉꯥꯡꯗ ꯇꯥꯏꯅꯅꯨ꯫" ꯏꯁ, ꯑꯩꯅ ꯀꯩꯗꯧꯔꯦ?" "ꯀꯩꯝ ꯇꯧꯗꯦꯗ꯫" ꯂꯥꯏꯖꯥꯁꯨ ꯃꯈꯥ ꯇꯥꯔꯨꯗ꯭ꯔꯦ꯫ ꯕꯦꯟꯗꯦꯖꯇꯨ ꯇꯞꯅ ꯇꯞꯅ ꯑꯃꯨꯛ ꯌꯦꯠꯇꯨꯅ ꯂꯩꯈ꯭ꯔꯦ꯫ "ꯅꯍꯥꯟꯒꯤ ꯉꯥꯗꯣ ꯌꯥꯝ ꯍꯥꯎꯋꯤ꯫" ꯂꯥꯏꯖꯥ ꯇꯞꯅ ꯅꯣꯛꯂꯒ, "ꯑꯩꯈꯣꯏ ꯈꯨꯟꯒꯤ ꯉꯥꯗꯤ ꯑꯗꯨꯝ ꯍꯥꯎꯕꯅꯤ꯫ ꯃꯊꯪ ꯐꯥꯕꯗꯁꯨ ꯄꯤꯔꯛꯀꯦ꯫ ꯑꯗꯨꯗꯗꯤ ꯄꯩꯁꯥꯒ ꯑꯝꯇ ꯂꯧꯕꯤꯔꯔꯣꯏ꯫" ꯋꯥꯍꯩꯗꯨ ꯍꯥꯏꯕꯒ ꯃꯤꯀꯨꯞ ꯐꯥꯗꯦ ꯂꯥꯏꯖꯥ ꯀꯟꯇꯛꯅ ꯑꯃꯨꯛ ꯍꯥꯏꯔꯛꯏ, "ꯑꯦ, ꯄꯩꯁꯥ ꯍꯥꯏꯔꯒ ꯑꯩ ꯌꯥꯝꯕꯨꯡꯒꯤ ꯂꯨꯄꯥ 200 ꯄꯤꯗ꯭ꯔꯤꯌꯦ꯫" ꯃꯩꯔꯥꯕ ꯋꯥꯈꯜꯗ, "ꯂꯨꯄꯥ 200ꯗꯨꯒꯤꯅꯤ ꯅꯣꯡꯃꯩ ꯃꯔꯨ ꯆꯥꯔꯤꯁꯦ꯫" ꯈꯣꯟꯖꯦꯜ ꯊꯣꯛꯅ ꯑꯃꯨꯛ ꯍꯥꯏꯔꯛꯏ, "ꯌꯥꯔꯦ, ꯍꯌꯦꯡ ꯆꯠꯂꯝꯗꯥꯏ ꯂꯧꯔꯒꯦ꯫" "ꯌꯥꯝꯕꯣ, ꯅꯪꯁꯦ ꯌꯥꯝ ꯁꯥꯊꯤꯕ ꯃꯥꯜꯂꯒ ꯌꯥꯝ ꯁꯥꯊꯤꯕꯗꯤ ꯑꯣꯏꯔꯝꯗ꯭ꯔꯦꯕꯣ꯫" "ꯀꯃꯥꯏꯅꯅꯣ ꯍꯥꯏꯁꯦ?" "ꯁꯨꯝ ꯅꯪ ꯅꯁꯛꯇꯣ꯫" "ꯁꯛ ꯀꯩꯗꯧꯔꯕ?" "ꯀꯩꯁꯨ ꯇꯧꯗꯦ꯫ ꯌꯥꯔꯦꯁꯦ, ꯕꯦꯟꯗꯦꯖ ꯌꯦꯠꯄꯁꯨ ꯂꯣꯏꯔꯦ꯫ ꯃꯅꯨꯡ ꯆꯪꯉꯒ ꯄꯣꯊꯥꯔꯣ꯫ ꯑꯩꯈꯣꯏ ꯌꯨꯝꯁꯦ ꯄꯤꯛꯆꯔꯁꯨ ꯑꯇꯤꯊꯤ ꯃꯐꯝꯗꯤ ꯂꯩ꯫ ꯑꯩꯈꯣꯏꯒꯤ ꯀꯥꯒꯤ ꯍꯦꯛ ꯊꯪꯅꯕꯗ ꯂꯩꯕꯅꯦ꯫ ꯁꯦꯔꯥꯟ ꯇꯨꯔꯥꯟ ꯇꯧꯒꯦꯗꯤ ꯈꯟꯒꯅꯨꯀꯣ꯫ ꯊꯥꯖꯕ ꯃꯥꯡꯍꯜꯂꯗꯤ ꯁꯤꯃꯤꯟꯅꯗꯧꯅꯤ꯫" ꯃꯩꯔꯥꯕ ꯅꯣꯛꯅꯤꯡꯂꯛꯏ, ꯑꯗꯨꯕꯨ ꯅꯣꯛꯇꯦ꯫ ꯇꯥꯟꯖꯥꯗꯨꯗ ꯃꯩꯔꯥꯕꯒꯤ ꯄꯨꯛꯇꯨ ꯈꯣꯡꯂꯛꯏ꯫ ꯑꯌꯨꯛꯇꯒꯤ ꯀꯣꯏꯆꯦꯟ ꯆꯦꯟꯕꯗ ꯃꯥ ꯆꯥꯔꯝ ꯊꯛꯂꯝ ꯈꯪꯗ꯭ꯔꯤ꯫ ꯀꯔꯤꯁꯨ ꯆꯥꯔꯛꯇ꯭ꯔꯤ ꯍꯥꯏꯕ ꯐꯥꯎ ꯌꯥꯏ꯫ ꯂꯥꯏꯖꯥꯁꯨ ꯇꯥꯔꯗꯨꯅ ꯃꯩꯔꯥꯕꯗ ꯑꯣꯟꯁꯤꯜꯂꯛꯏ꯫ "ꯑꯩꯈꯣꯏꯅ ꯆꯥꯛꯁꯨ ꯇꯣꯛꯏ꯫ ꯆꯦꯡꯁꯨ ꯈꯖꯤꯛ ꯈꯖꯤꯛ ꯋꯥꯜꯂ ꯆꯥꯕꯅꯤꯅ ꯑꯝꯇ ꯂꯩꯇꯦ꯫ ꯀꯃꯥꯏꯅ ꯇꯧꯗꯣꯏꯕ?" ꯃꯩꯔꯥꯕ ꯇꯞꯅ, "ꯆꯦꯡ ꯋꯥꯜꯂꯒ ꯆꯥꯕ꯭ꯔꯣ?" "ꯆꯥꯗ꯭ꯔꯗꯤ ꯀꯩꯅꯣ? ꯂꯧ ꯑꯃ ꯂꯩꯗꯅ ꯐꯧ ꯄꯩꯔ ꯆꯥꯅꯤꯁꯨ ꯅꯠꯇꯦ꯫ ꯋꯥꯜꯂꯒ ꯆꯥꯗ꯭ꯔꯗꯤ ꯀꯩꯗꯧꯗꯣꯏꯕ?" ꯂꯥꯏꯖꯥꯗꯤ ꯏꯆꯝ ꯆꯝꯅ ꯍꯥꯏꯔꯛꯄꯅꯤ꯫ ꯃꯩꯔꯥꯕꯗꯤ ꯅꯨꯡꯉꯥꯏꯇ꯭ꯔꯦ꯫ ꯑꯁꯤꯒꯨꯝꯕ ꯄꯨꯟꯁꯤ ꯑꯃꯗꯤ ꯃꯍꯥꯛ ꯍꯤꯡꯂꯛꯇ꯭ꯔꯤ꯫ ꯆꯥꯕ ꯐꯥꯎ ꯄꯦꯟꯅ ꯆꯥꯕ ꯐꯪꯗꯕ꯫ ꯃꯩꯔꯥꯕꯗꯣ ꯋꯥ ꯃꯈꯥ ꯇꯥꯔꯛꯇ꯭ꯔꯦ꯫ "ꯆꯥꯛ ꯌꯥꯝ ꯂꯥꯝꯕ꯭ꯔꯣ ꯌꯥꯝꯕꯣ? ꯀꯃꯥꯏꯅ ꯇꯧꯗꯣꯏꯅꯣ?" "ꯌꯥꯔꯦ꯫" ꯂꯥꯏꯖꯥ ꯉꯥꯏꯍꯥꯛ ꯈꯜꯂꯒ, "ꯍꯣꯏꯁꯦ, ꯑꯩꯅ ꯊꯣꯛꯄ ꯇꯧꯔꯒꯦ꯫ ꯆꯥꯛ ꯂꯥꯝꯃꯒ ꯆꯥꯛ ꯈꯛ ꯆꯥꯅꯤ ꯍꯥꯏꯕ ꯂꯩꯇꯕꯅꯤ꯫ ꯌꯥꯝꯕꯣ, ꯅꯪ ꯑꯁꯣꯝꯒꯤ ꯀꯥ ꯑꯁꯤꯗ ꯂꯩꯔꯝꯃꯨ꯫ ꯑꯩ ꯅꯪꯒꯤ ꯆꯥꯅꯕ ꯁꯦꯝꯃꯛꯀꯦ꯫" "ꯌꯥꯔꯦ ꯍꯥꯏꯕꯅꯤ꯫" "ꯌꯥꯗꯦ, ꯌꯥꯗꯦ꯫ ꯑꯩꯈꯣꯏ ꯏꯃꯥꯅ ꯍꯥꯏꯔꯝꯕ ꯑꯃ ꯂꯩꯌꯦ꯫ ꯑꯇꯤꯊꯤꯒꯤ ꯃꯕꯣꯛ ꯍꯥꯡꯍꯜꯂꯗꯤ ꯏꯃꯨꯡꯗ ꯋꯥꯍꯧꯅꯦꯅ꯫ ꯑꯁꯨꯛ ꯌꯥꯝ ꯋꯥꯔꯤꯉꯩꯁꯤꯗꯅꯦ, ꯋꯥꯕꯒ ꯑꯃꯨꯛ ꯅꯪꯕ ꯉꯝꯃꯔꯣꯏ꯫ ꯆꯠꯂꯣꯕ꯫" ꯂꯥꯏꯖꯅ ꯍꯥꯏꯐꯦꯠ ꯆꯤꯡꯂꯒ ꯍꯥꯏꯔꯛꯄꯅꯤ꯫ ꯃꯩꯔꯥꯕꯗ ꯑꯣꯟꯁꯤꯟꯗꯨꯅ ꯉꯥꯡꯅꯕ ꯇꯜꯂ ꯃꯥꯜꯂꯦ ꯐꯣꯛ ꯍꯧꯒꯠꯂꯒ ꯊꯣꯛꯈ꯭ꯔꯦ꯫ ꯊꯪꯅꯕ ꯀꯥꯗ ꯆꯪꯈ꯭ꯔꯦ꯫ ꯂꯥꯏꯖꯍꯣꯏꯒꯤ ꯌꯨꯝꯁꯤ ꯊꯥꯏꯅꯒꯤ ꯌꯨꯝꯁꯥꯅꯤ꯫ ꯃꯄꯥ ꯃꯃꯥ ꯃꯄꯨ ꯃꯕꯣꯛ ꯂꯩꯔꯤꯉꯩ ꯂꯩꯔꯛꯄ ꯑꯣꯏꯕꯅ ꯃꯌꯥꯏ ꯑꯣꯏꯔꯞ ꯆꯥꯎꯏ꯫ ꯂꯩꯕꯥꯛꯅ ꯁꯥꯏ, ꯔꯪ ꯇꯩꯗꯦ꯫ ꯑꯗꯨꯕꯨ ꯃꯁꯥꯗꯤ ꯌꯥꯝꯅ ꯅꯥꯜꯂꯤ꯫ ꯃꯩꯔꯥꯕꯒ ꯂꯤꯌꯣꯒꯁꯨ ꯐꯝꯗꯨꯅ ꯋꯥꯔꯤ ꯁꯥꯟꯅꯔꯤ꯫ ꯇꯣꯟꯁꯨ ꯃꯆꯦꯅ ꯀꯧꯔꯛꯄꯗꯒꯤ ꯊꯣꯔꯛꯏ꯫ ꯔꯣꯕꯔꯠꯅ ꯐꯣꯟꯗ ꯋꯥꯔꯤ ꯁꯥꯔꯨꯔꯒ ꯏꯃꯨꯡ ꯆꯪꯂꯛꯄꯒ ꯃꯄꯥ ꯆꯥꯅꯔꯦ꯫ ꯑꯅꯤꯗꯨ ꯊꯦꯡꯒꯥꯏꯅꯩ꯫ ꯔꯣꯕꯔꯠꯅ ꯃꯁꯥ ꯐꯕꯅꯤꯅ ꯇꯣꯟꯗꯨ ꯇꯨꯁꯤꯟꯒꯦ ꯇꯧꯏ꯫ "ꯁꯣꯏꯈ꯭ꯔꯦ꯫ ꯁꯣꯔꯤ, ꯎꯍꯧꯗꯕꯅꯤ꯫" ꯇꯣꯟꯁꯨ ꯇꯨꯒꯗ꯭ꯔꯥ ꯈꯟꯗꯨꯅ ꯍꯥꯏꯐꯦꯠ ꯄꯥꯈꯠꯄꯅꯤ꯫ ꯔꯣꯕꯔꯠꯅ ꯌꯥꯜꯂꯛꯄꯗꯨꯗ ꯁꯣꯔꯗꯨ ꯇꯞꯅ ꯍꯣꯟꯗꯩ꯫ "ꯑꯩꯗꯣ ꯁꯣꯝꯗ ꯐꯣꯟ ꯃꯦꯠꯄꯗ ꯎꯍꯧꯗ꯭ꯔꯦ꯫ ꯁꯣꯛꯇꯦꯀꯣ?" ꯀꯩꯁꯨ ꯑꯁꯣꯛ ꯑꯄꯟ ꯌꯥꯎꯗꯕꯗꯨꯗ ꯇꯣꯟ ꯃꯃꯥꯏꯗꯣ ꯅꯣꯟꯈꯠꯂꯒ ꯔꯣꯕꯔꯠꯇ ꯌꯦꯡꯂꯛꯏ꯫ ꯑꯌꯦꯡꯕ ꯃꯤꯅꯣꯛ ꯑꯃ ꯅꯣꯛꯂꯒ ꯍꯥꯏꯔꯛꯏ, "ꯁꯣꯛꯇꯤꯌꯦ ꯗꯗꯥ꯫" ꯔꯣꯕꯔꯠ ꯇꯣꯟꯒꯤ ꯁꯛꯇꯝ ꯎꯕꯗ ꯐ꯭ꯔꯤꯖ ꯇꯧꯈ꯭ꯔꯦ꯫ ꯂꯥꯏꯖꯥ ꯍꯥꯏꯐꯦꯠ ꯃꯥꯟꯕꯒꯨꯝꯁꯨ ꯇꯧꯏ꯫ ꯑꯗꯨꯕꯨ ꯀꯗꯥꯏꯗꯅꯣꯃ ꯇꯣꯟꯒꯤꯁꯨ ꯇꯣꯉꯥꯟꯕ ꯐꯖꯕ ꯁꯛꯇꯝ ꯑꯃ ꯌꯥꯎꯔꯤ꯫ ꯍꯦꯛ ꯌꯦꯡꯕꯗ ꯏꯪ ꯏꯪ ꯂꯥꯎꯏ꯫ ꯇꯨꯕꯠ ꯀꯛꯄ ꯁꯥꯏꯗꯨꯅ ꯍꯦꯟꯅ ꯃꯥꯏꯊꯣꯡꯗꯨ ꯃꯒꯨꯟ ꯂꯩꯍꯜꯂꯤ꯫ ꯔꯣꯕꯔꯠꯅ ꯆꯞ ꯂꯦꯞꯈꯤꯕꯗꯣ ꯍꯥꯏꯐꯦꯠ ꯌꯦꯡꯂꯝꯂꯒ ꯇꯣꯟꯁꯨ ꯆꯥꯛꯈꯨꯝꯂꯣꯝꯗ ꯆꯪꯈ꯭ꯔꯦ꯫ ꯇꯣꯟ ꯆꯪꯈꯤꯕꯗꯨꯗ ꯔꯣꯕꯔꯠ ꯒ꯭ꯌꯥꯟ ꯂꯥꯛꯄꯒꯨꯝ ꯇꯧꯏ꯫ "ꯑꯁ, ꯀꯩꯅꯣ ꯍꯧꯖꯤꯛꯀꯤꯗꯨꯗꯤ? ꯉꯥꯎꯈ꯭ꯔꯦ, ꯉꯥꯎꯔꯦ꯫ ꯂꯚ ꯑꯦꯠ ꯐꯥꯔꯁ ꯁꯥꯏꯠ ꯇꯧꯈ꯭ꯔꯦ꯫ ꯄꯨꯟꯁꯤ ꯆꯨꯞꯄ ꯃꯥꯐꯤꯌꯥ ꯑꯣꯏꯔꯒ ꯂꯦꯜꯂꯗ꯭ꯔꯥ ꯈꯜꯂꯨꯕꯅꯤ꯫ ꯗꯗꯥꯒꯤ ꯃꯤꯡꯊꯣꯜ ꯑꯃ ꯐꯪꯉꯦ꯫ ꯑꯁ!" ꯅꯣꯛꯃꯤ ꯅꯣꯛꯃꯤ ꯂꯨꯈꯝꯗ ꯍꯥꯏꯐꯦꯠ ꯅꯥꯜꯂꯒ ꯃꯩꯔꯥꯕ ꯍꯣꯏꯅ ꯐꯝꯂꯤꯕ ꯑꯗꯣꯝꯗ ꯆꯪꯁꯤꯟꯈ꯭ꯔꯦ꯫ ꯁꯣꯝꯗꯅ ꯏꯗꯦꯟ ꯍꯣꯏꯁꯨ ꯃꯥꯏꯊꯤꯔꯦ꯫ ꯄꯥꯎ ꯇꯝꯕ ꯂꯥꯛꯄ ꯅꯨꯄꯥꯗꯨꯁꯨ ꯃꯥꯒꯤ ꯑꯁꯥꯎꯕꯗꯨꯗ ꯀꯤꯔꯦ꯫ ꯏꯗꯦꯟꯅ, "ꯑꯗꯨꯛ ꯐꯖꯕ ꯆꯥꯟꯁ ꯑꯃ ꯐꯪꯂ ꯐꯥꯎꯕ ꯃꯥꯕꯨ ꯍꯥꯠꯄ ꯉꯝꯗꯕ ꯅꯈꯣꯏ ꯃꯌꯥꯝ ꯂꯩꯕꯒꯤ ꯀꯔꯤ ꯀꯥꯟꯅꯔꯤꯒꯦ?" ꯅꯨꯄꯥꯗꯨ ꯀꯤꯅ, "ꯃꯈꯣꯏꯒꯤ ꯃꯤꯅ ꯌꯧꯁꯤꯜꯂꯛꯄꯅ ꯍꯥꯟꯕꯒꯤꯅꯤ꯫ ꯅꯠꯇ꯭ꯔꯕꯗꯤ ꯃꯩꯔꯥꯕꯒꯤ ꯆꯦꯟꯐꯝ ꯂꯩꯇꯦ꯫ ꯃꯥꯒꯤ ꯃꯤꯗꯣ ꯌꯥꯝꯃꯟꯈꯤꯕꯅ ꯑꯩꯈꯣꯏꯁꯨ ꯎꯄꯥꯏ ꯂꯩꯈꯤꯗꯕꯅꯦ, ꯕꯣꯁ꯫" "ꯀꯔꯤ? ꯀꯔꯤꯒꯤ ꯃꯥꯒꯤ ꯃꯤ ꯌꯥꯝꯕ? ꯅꯈꯣꯏꯅ ꯍꯩꯁꯤꯡꯗꯗꯨꯅ ꯊꯣꯛꯄ ꯉꯥꯛꯇꯅꯤ꯫ ꯅꯣꯏꯅ ꯀꯣꯛ ꯌꯥꯎꯗꯕꯒꯤ ꯊꯣꯛꯄ ꯉꯥꯛꯇꯅꯤ꯫ ꯈꯨꯠꯂꯥꯏ ꯄꯥꯏ ꯈꯪꯂꯕꯁꯨ ꯆꯦꯟꯁꯤꯟꯒꯗꯕꯅꯤ꯫ ꯃꯊꯟꯇꯅ ꯂꯣꯏꯅ ꯃꯥꯏꯊꯤꯕ ꯄꯤꯕ ꯉꯝꯕ ꯅꯠꯇꯦ꯫ ꯕꯣꯁ, ꯑꯩꯈꯣꯏ ꯃꯇꯨꯡꯗ ꯁꯣꯏꯗꯅꯕ ꯍꯣꯠꯅꯖꯒꯦ꯫ ꯑꯩꯈꯣꯏꯕꯨ ꯉꯥꯛꯄꯤꯌꯨ꯫ ꯃꯇꯨꯡ ꯆꯥꯟꯁ ꯂꯩꯈꯤꯅꯤ ꯈꯟꯕ꯭ꯔꯣ? ꯄꯨꯝꯅꯃꯛꯁꯦ ꯑꯩꯒꯤ ꯊꯧꯔꯥꯡꯅꯤ ꯈꯪꯉꯝꯃꯅꯤ꯫ ꯀꯤꯗꯨꯅ ꯆꯦꯟꯒꯦ ꯍꯥꯏꯕꯗꯤ ꯅꯠꯇꯦ, ꯑꯗꯨꯕꯨ ꯃꯇꯝ ꯈꯔ ꯑꯩ ꯃꯅꯤꯄꯨꯔ ꯊꯥꯗꯣꯛꯄ ꯇꯥꯕꯅꯤ꯫ ꯅꯨꯄꯥꯗꯨꯗ ꯑꯃꯨꯛ ꯑꯣꯟꯁꯤꯜꯂꯛꯏ꯫ ꯆꯠꯂꯣ, ꯃꯤꯅꯥꯏ ꯃꯆꯥ ꯀꯅꯥ ꯈꯪꯍꯟꯗ ꯑꯩꯒꯤ ꯂꯩꯐꯝ ꯑꯃ ꯌꯥꯝ ꯊꯨꯅ ꯁꯤꯜꯂꯥꯡꯉꯨ꯫ ꯑꯩ ꯍꯧꯖꯤꯛꯃꯛ ꯃꯅꯤꯄꯨꯔ ꯊꯥꯗꯣꯛꯀꯅꯤ, ꯑꯗꯨꯒ ꯑꯃꯨꯛ ꯏꯟꯗꯤꯌꯥ ꯊꯣꯛꯂꯛꯀꯅꯤ꯫ ꯑꯩꯈꯣꯏ ꯇꯔꯥꯏ ꯇꯔꯥꯏ ꯂꯩꯊꯣꯛꯄ ꯌꯥꯔꯣꯏ꯫ ꯃꯌꯥꯝꯒ ꯋꯥ ꯇꯥꯟꯅꯗꯕ ꯌꯥꯔꯣꯏ꯫ ꯅꯨꯄꯥꯗꯣ ꯀꯤꯔꯨꯞ ꯀꯤꯔꯨꯞ ꯌꯦꯡꯂꯝꯂꯒ ꯄ꯭ꯔꯞ ꯄ꯭ꯔꯞ ꯊꯣꯛꯈ꯭ꯔꯦ꯫ ꯁꯣꯝꯗ ꯏꯗꯦꯟꯗꯨ ꯐꯣꯟꯗꯨ ꯄꯨꯊꯣꯛꯂꯒ ꯀꯅꯥ ꯀꯅꯥꯗꯅꯣ ꯄꯥꯎ ꯄꯤꯅꯈ꯭ꯔꯦ꯫ ꯉꯁꯥꯏ ꯇꯥꯜꯂꯨꯕ ꯃꯪꯒ꯭ꯔꯥ ꯑꯉꯥꯡꯕꯗꯣ ꯐꯅ ꯌꯥꯝ ꯌꯥꯝꯃꯤ꯫ ꯇꯪꯈꯥꯏ ꯑꯃ ꯊꯝꯂꯒ ꯇꯪꯈꯥꯏ ꯑꯃꯗꯤ ꯃꯩꯅꯨꯡꯗ ꯄꯨꯂꯞ ꯐꯨꯝꯖꯤꯟꯈ꯭ꯔꯦ꯫ ꯇꯣꯟꯅ ꯆꯉꯥꯡꯗꯣ ꯆꯤꯅꯤ ꯆꯝꯂꯞ ꯇꯧꯅ ꯂꯣꯜꯂꯤ꯫ ꯑꯗꯨꯒ ꯂꯥꯏꯖꯅ ꯃꯪꯒ꯭ꯔꯥꯁꯤꯡꯗꯣ ꯃꯩꯗꯒꯤ ꯑꯃꯃꯝ ꯂꯧꯊꯣꯛꯂꯒ ꯄ꯭ꯂꯦꯠꯇꯨꯗ ꯍꯥꯞꯂꯤ꯫ ꯂꯥꯏꯖꯅ, "ꯇꯣꯟ, ꯅꯪ ꯆꯥꯗꯣ ꯍꯩꯔꯒ ꯄꯨꯔꯛꯎꯀꯣ꯫ ꯏꯆꯦ ꯃꯪꯒ꯭ꯔꯥꯁꯦ ꯍꯥꯟꯅ ꯄꯨꯔꯝꯃꯒꯦ꯫" "ꯍꯣꯏ, ꯏꯆꯦ꯫" ꯂꯥꯏꯖ ꯃꯈꯨꯠꯇ ꯃꯪꯒ꯭ꯔꯥ ꯍꯥꯞꯄ ꯄ꯭ꯂꯦꯠꯇꯨ ꯄꯥꯏꯔꯒ ꯃꯩꯔꯥꯕꯣꯏ ꯂꯩꯔꯤꯕ ꯑꯗꯣꯝꯗ ꯆꯪꯂꯛꯏ꯫ ꯃꯌꯨꯝ ꯑꯣꯏꯔꯁꯨ ꯃꯥ ꯂꯥꯛꯏ ꯍꯥꯏꯕꯒꯤ ꯁꯃꯤꯜ ꯑꯣꯏꯅ ꯍꯥꯏꯐꯦꯠ ꯈꯧꯗꯦꯝꯃꯤ꯫ ꯃꯈꯣꯏꯁꯨ ꯂꯥꯏꯖ ꯂꯥꯛꯑꯦ ꯈꯪꯕꯅ ꯁꯥꯟꯅꯔꯝꯕ ꯋꯥꯔꯤꯗꯨ ꯆꯞ ꯂꯦꯞꯄꯤ꯫ ꯂꯥꯏꯖꯁꯨ ꯃꯈꯨꯠꯇ ꯃꯪꯒ꯭ꯔꯥ ꯍꯥꯞꯄ ꯄ꯭ꯂꯦꯠꯇꯨ ꯄꯥꯏꯔꯒ ꯄ꯭ꯔꯞ ꯄ꯭ꯔꯞ ꯆꯪꯂꯛꯏ꯫ "ꯆꯥꯛꯇꯤ ꯂꯩꯇ꯭ꯔꯦ꯫ ꯑꯩꯅ ꯉꯁꯥꯏ ꯇꯥꯜꯂꯨꯕꯅꯤ꯫ ꯆꯤꯡꯒꯤ ꯃꯪꯒ꯭ꯔꯥꯅꯤ꯫ ꯌꯥꯝ ꯍꯥꯎꯕꯅꯤ꯫ ꯌꯥꯝꯕꯣ, ꯁꯤ ꯆꯥꯔꯒ ꯍꯌꯦꯡ ꯑꯌꯨꯛ ꯐꯥꯎ ꯈꯥꯡꯕ ꯉꯝꯗꯣꯏ ꯅꯠꯇ꯭ꯔꯣ?" ꯃꯩꯔꯥꯕꯅ ꯈꯨꯝꯗ꯭ꯔꯤꯉꯩ ꯂꯤꯌꯣꯅ ꯈꯨꯝꯂꯛꯏ꯫ "ꯅꯣꯏ ꯌꯥꯝꯕꯨꯡꯗꯪ ꯄꯤꯖꯗꯣꯏꯔꯣ? ꯑꯩꯈꯣꯏꯗꯤ ꯄꯤꯖꯔꯣꯏꯗ꯭ꯔꯣ?" "ꯑꯁꯨꯛ ꯌꯥꯝꯕꯁꯦ ꯃꯊꯟꯇ ꯆꯥꯔꯗꯤ ꯃꯥꯁꯨ ꯊꯤꯕꯣꯡ ꯂꯥꯡꯃꯜꯂꯕ ꯍꯥꯏꯗꯨꯅꯤ꯫" ꯃꯥꯒꯤ ꯋꯥꯍꯩꯗꯨꯗ ꯑꯅꯤꯃꯛ ꯅꯣꯛꯏ꯫ ꯑꯗꯨꯕꯨ ꯃꯩꯔꯥꯕ ꯅꯣꯛꯂꯛꯇꯦ꯫ ꯄ꯭ꯂꯦꯠꯇꯣ ꯂꯦꯡꯉꯤ ꯇꯨꯜꯗꯨꯗ ꯁꯠ ꯊꯝꯃꯤ꯫ ꯃꯪꯒ꯭ꯔꯥ ꯑꯃ ꯄꯥꯏꯈꯠꯂꯒ ꯃꯈꯨꯠꯇꯣ ꯐꯖꯅ ꯈꯨꯏ꯫ ꯑꯗꯨꯒ ꯃꯩꯔꯥꯕꯗ ꯄꯤꯔꯛꯏ꯫ "ꯌꯥꯝꯕꯨꯡ, ꯁꯦ, ꯅꯈꯨꯠ ꯅꯥꯕꯗꯨꯗ ꯈꯣꯛꯇꯤ ꯈꯣꯛꯄꯤꯔꯕꯅꯤ꯫ ꯆꯥꯕꯗꯤ ꯅꯈꯨꯠ ꯑꯣꯏꯗꯅ ꯑꯗꯨꯝ ꯆꯥꯖꯔꯣ꯫" ꯃꯩꯔꯥꯕ ꯋꯥꯗꯤ ꯉꯥꯡꯗ ꯂꯥꯏꯖꯗꯒꯤ ꯃꯪꯒ꯭ꯔꯥꯗꯨ ꯂꯧꯏ꯫ ꯂꯤꯌꯣꯅ ꯅꯣꯛꯃꯤ ꯅꯣꯛꯃꯤ, "ꯌꯥꯝꯕꯨꯡꯒꯤꯗꯪ ꯈꯣꯛꯄꯤꯗꯣꯏꯔꯣ? ꯑꯩꯈꯣꯏꯒꯤꯗꯤ ꯈꯣꯛꯄꯤꯔꯣꯏꯗ꯭ꯔꯣ?" "ꯅꯈꯨꯠ ꯄꯥꯟꯗ꯭ꯔꯣ? ꯅꯣꯏꯁꯨ ꯈꯣꯛꯍꯟꯅꯤꯡꯉꯗꯤꯅꯦ, ꯅꯣꯡꯃꯩꯅ ꯄꯥꯜꯍꯜꯂꯨꯆꯣ, ꯑꯗꯨꯒ ꯈꯣꯛꯄꯤꯒꯦ꯫" ꯔꯣꯕꯔꯠꯇꯣ ꯈꯣꯟꯖꯦꯜ ꯍꯥꯏꯐꯦꯠ ꯊꯣꯛꯅ ꯅꯣꯛꯂꯛꯏ꯫ ꯂꯥꯏꯖꯅ, "ꯌꯥꯔꯦ, ꯌꯥꯔꯦ, ꯉꯁꯤꯒꯤꯗꯤ ꯁꯤꯅ ꯄꯥꯡꯅ ꯁꯥꯟꯅꯕ ꯂꯦꯜꯂꯨ꯫ ꯂꯥꯏꯔꯕꯅꯤꯅ ꯆꯥꯛ ꯆꯥꯛꯈꯣꯝ ꯑꯃꯐꯥꯎ ꯄꯤꯖꯕ ꯉꯝꯗ꯭ꯔꯦ꯫ ꯑꯩꯈꯣꯏ ꯇꯣꯟꯅ ꯆꯉꯥꯡ ꯄꯨꯔꯛꯀꯅꯤ꯫ ꯉꯁꯤꯗꯤ ꯆꯉꯥꯡꯒ ꯃꯪꯒ꯭ꯔꯥꯒ ꯆꯥꯔꯣ꯫ ꯑꯩꯁꯨ ꯇꯨꯝꯃꯨꯔꯒꯦ, ꯋꯥꯔꯦ꯫" ꯃꯩꯔꯥꯕ ꯋꯥꯈꯜꯗ, "ꯄꯤꯛꯇ꯭ꯔꯨ ꯍꯦꯛ ꯄꯤꯛꯈꯤ, ꯉꯥꯡꯊꯣꯔꯛꯄ ꯋꯥꯅ ꯍꯅꯨꯕꯤ ꯁꯤꯔꯝꯗꯥꯏ꯫" ꯂꯥꯏꯖꯗꯨ ꯊꯣꯛꯈ꯭ꯔꯦ꯫ ꯂꯤꯑꯣꯒ ꯔꯣꯕꯔꯠꯀꯗꯤ ꯃꯇꯧꯗꯨꯗ ꯅꯣꯛꯐꯦꯠ ꯌꯦꯡꯍꯧꯔꯤ꯫ ꯇꯥꯟꯖꯥꯗꯨꯗ ꯇꯣꯟ ꯏꯆꯝ ꯆꯝꯕ ꯂꯤꯛꯂꯤ ꯒ꯭ꯂꯥꯁꯇꯨꯗ ꯃꯅꯤꯟ ꯋꯥ ꯋꯥ ꯀꯥꯕ ꯆꯉꯥꯡ ꯒ꯭ꯂꯥꯁ ꯑꯍꯨꯝ ꯄꯨꯊꯣꯔꯛꯏ꯫ ꯇꯣꯟꯅ ꯇꯞꯂꯞꯅ, "ꯗꯗꯥꯍꯣꯏ, ꯆꯥ ꯊꯛꯁꯦ꯫" ꯔꯣꯕꯔꯠ ꯅꯣꯛꯃꯤ ꯅꯣꯛꯃꯤ, "ꯃꯪꯒ꯭ꯔꯥ ꯉꯥꯛ ꯆꯥꯕꯁꯦ ꯐꯨꯟꯒꯦ ꯇꯧꯔꯝꯕꯅꯤ, ꯆꯞ ꯆꯥꯔꯦ꯫" ꯇꯣꯟꯁꯨ ꯍꯥꯏꯐꯦꯠ ꯌꯦꯡꯂꯒ ꯆꯥꯗꯨ ꯇꯞꯅ ꯊꯝꯂꯝꯂꯒ ꯑꯃꯨꯛ ꯊꯣꯛꯈ꯭ꯔꯦ꯫ ꯇꯣꯟ ꯊꯣꯛꯈꯤꯕꯗꯨ ꯍꯥꯏꯐꯦꯠ ꯌꯦꯡꯂꯒ ꯔꯣꯕꯔꯠꯅ ꯇꯞꯅ ꯍꯥꯏꯔꯛꯏ, "ꯁꯤꯒꯨꯝꯕ ꯑꯍꯤꯡ ꯀꯌꯥ ꯍꯧꯈ꯭ꯔꯦ, ꯑꯗꯨꯕꯨ ꯉꯁꯤꯒꯤ ꯑꯍꯤꯡꯁꯤꯃꯗꯤ ꯀꯥꯎꯕ ꯉꯝꯃꯔꯣꯏ꯫ ꯅꯣꯡꯅ ꯐꯨꯗꯤꯠ ꯐꯨꯅ ꯆꯨꯕ ꯑꯍꯤꯡꯁꯤꯗ ꯃꯀꯨꯝ ꯃꯊꯥ ꯁꯨꯔꯛꯇꯨꯅ ꯈꯣꯡꯕ ꯍꯪꯉꯣꯏꯒꯨꯝ ꯈꯣꯡꯂꯕ ꯄꯨꯛ, ꯃꯥꯡꯗ ꯂꯩꯔꯤꯕ ꯆꯉꯥꯡ ꯒ꯭ꯂꯥꯁ, ꯈꯨꯠꯇ ꯄꯥꯏꯔꯤꯕ ꯀꯥꯔꯨꯡ ꯀꯥꯔꯨꯡ ꯇꯧꯕ ꯃꯪꯒ꯭ꯔꯥ, ꯄꯨꯟꯁꯤꯒꯤ ꯀꯥꯎꯔꯔꯣꯏ꯫" ꯁꯤ ꯍꯥꯏꯗꯅ ꯔꯣꯕꯔꯠꯇꯨ ꯅꯣꯟꯊꯗꯨꯅ ꯅꯣꯛꯏ꯫ ꯌꯥꯝ ꯊꯥꯖꯗꯅ, ꯁꯨꯛꯊꯥ ꯊꯥꯖꯗꯅ ꯂꯥꯏꯖꯅ ꯈꯣꯛꯂꯒ ꯄꯤꯔꯝꯕ ꯃꯪꯒ꯭ꯔꯥꯗꯣ ꯊꯥꯡꯒꯠꯂꯒ ꯃꯨꯟꯅ ꯌꯦꯡꯗꯨꯅ ꯅꯣꯛꯃꯤ ꯅꯣꯛꯃꯤ ꯇꯞꯂꯞꯅ ꯍꯥꯏꯔꯛꯏ, "ꯑꯩꯁꯨ꯫" ꯂꯤꯑꯣꯁꯨ ꯆꯥꯔꯝꯕꯗꯒꯤ ꯃꯩꯔꯥꯕꯗ ꯉꯛꯅ ꯌꯦꯡꯂꯛꯏ꯫ ꯔꯣꯕꯔꯠꯁꯨ ꯅꯣꯛꯂꯝꯕꯗꯨ ꯆꯞ ꯂꯦꯞꯂꯒ ꯃꯩꯔꯥꯕꯗ ꯌꯦꯡꯂꯛꯏ꯫